ꯀꯅꯥꯒꯨꯝꯕ ꯑꯃꯠꯇꯅ ꯁꯨꯃꯥꯏꯅ ꯇꯧꯋꯤ ꯈꯪꯕꯤꯗꯕ, ꯉꯁꯤ ꯆꯤꯡꯁꯤꯡ ꯔꯦꯗꯤꯑꯣꯒꯤ ꯃꯥꯏꯀꯩꯗꯒꯤ ꯑꯩꯕꯨ ꯁꯨꯃꯥꯏꯅ ꯁꯛ ꯈꯪꯕꯤꯗꯅ ꯁꯨꯃꯥꯏꯅ ꯑꯩꯒꯤ ꯍꯧꯔꯛꯈꯤꯕ ꯋꯥꯔꯤ, ꯑꯗꯩꯗꯤ ꯑꯩꯒꯤ ꯄꯨꯛꯅꯤꯡꯒꯤ ꯑꯣꯏꯕ ꯋꯥꯔꯤ ꯐꯣꯡꯗꯣꯛꯍꯟꯕꯁꯦ, ꯃꯥꯅꯤ, ꯃꯥꯅꯤ꯫ ꯁꯤꯗꯤ ꯑꯩꯒꯤ ꯄꯨꯟꯁꯤꯒꯤ ꯑꯣꯏꯅ ꯑꯩ ꯆꯤꯡꯁꯤꯡ ꯔꯦꯗꯤꯑꯣꯕꯨ ꯀꯥꯎꯕ ꯉꯝꯃꯣꯏ ꯍꯥꯏꯅ ꯂꯧꯖꯔꯤ꯫ ꯑꯣꯖꯥꯕꯨꯁꯨ ꯑꯩꯈꯣꯏꯅ ꯊꯥꯒꯠꯆꯔꯤ꯫ ꯊꯥꯒꯠꯆꯔꯤ꯫ ꯍꯧꯗ ꯑꯣꯏꯅ ꯍꯣꯏ, ꯁꯥꯔ꯫ ꯑꯩꯈꯣꯏꯅ ꯍꯧꯖꯤꯛ ꯂꯥꯛꯆꯔꯤꯕꯁꯤ ꯑꯩꯈꯣꯏ ꯑꯣꯖꯥꯁꯤꯒ ꯎꯅꯖꯕ ꯂꯥꯡꯃꯩꯗꯣꯡꯗ ꯌꯥꯎꯁꯪ ꯏꯁꯄꯣꯔꯠꯀ ꯃꯔꯤ ꯂꯩꯅꯕ ꯑꯩꯈꯣꯏ ꯀꯣꯚꯔꯦꯖ ꯇꯧꯅꯅꯕ ꯂꯥꯛꯆꯕꯅꯤ꯫ ꯀꯩꯅꯣꯒꯤ, ꯂꯥꯡꯃꯩꯗꯣꯡꯒꯤ ꯀꯩꯅꯣꯗ ꯑꯩꯈꯣꯏ ꯑꯋꯥꯡ ꯂꯩꯀꯥꯏ ꯍꯥꯏꯒꯗ꯭ꯔꯥ, ꯑꯩꯈꯣꯏ ꯍꯣꯏ, ꯍꯧꯖꯤꯛ ꯍꯣꯏ, ꯍꯣꯏ, ꯁꯥꯔ꯫ ꯑꯋꯥꯡ ꯂꯩꯀꯥꯏ꯫ ꯑꯋꯥꯡ ꯂꯩꯀꯥꯏꯗꯨꯗ꯫ ꯑꯗꯣ ꯍꯧꯖꯤꯛꯅ ꯑꯃꯨꯛ ꯑꯩꯈꯣꯏ ꯑꯣꯖꯥꯁꯤ ꯍꯥꯟꯅꯗꯒꯤ ꯑꯩꯈꯣꯏ ꯂꯤꯁꯅꯔ ꯑꯣꯏꯕꯤꯕ ꯆꯤꯡꯁꯤꯡ ꯔꯦꯗꯤꯑꯣꯒꯤ ꯌꯥꯝꯅ ꯑꯩꯈꯣꯏꯒꯤ ꯅꯣꯡꯃꯒꯤ ꯃꯅꯨꯡꯗ ꯑꯗꯨꯝ ꯀꯩꯅꯣ ꯇꯧꯕꯤꯕ, ꯔꯦꯗꯤꯑꯣꯁꯤ ꯇꯥꯕꯤꯕ ꯀꯩꯅꯣꯅꯤ꯫ ꯍꯣꯏ, ꯁꯥꯔ꯫ ꯑꯩꯈꯣꯏ ꯂꯥꯛꯆꯔꯤꯕꯁꯤ ꯆꯤꯡꯁꯤꯡ ꯔꯦꯗꯤꯑꯣꯒꯤ ꯃꯥꯏꯀꯩꯗꯒꯤ ꯀꯣꯚꯔꯦꯖ ꯇꯧꯕ ꯂꯥꯛꯆꯕꯅꯤ ꯏꯁꯄꯣꯔꯠꯀ ꯂꯣꯏꯅꯅ꯫ ꯑꯗꯣ ꯃꯔꯛꯁꯤꯗ ꯑꯩꯈꯣꯏꯒꯤ ꯑꯣꯖꯥꯁꯤ ꯊꯦꯡꯅꯗꯅ ꯑꯩꯈꯣꯏ ꯐꯥꯝꯁꯨ ꯍꯧꯖꯤꯛ ꯃꯌꯥꯝ ꯑꯩꯈꯣꯏ ꯂꯥꯡꯇꯛꯅꯔꯕ ꯌꯥꯎꯁꯪꯒꯤ ꯏꯁꯄꯣꯔꯠꯀꯤ ꯀꯔꯤꯒꯤ ꯃꯌꯥꯝ ꯂꯥꯡꯅ ꯃꯇꯝꯁꯤꯗ ꯑꯣꯖꯥꯗꯤ ꯁꯤ ꯑꯣꯖꯥꯒꯤ ꯐꯥꯝꯁꯤꯗ ꯊꯕꯛ ꯁꯨꯗꯨꯅ ꯂꯩꯕꯤꯔꯝꯕꯁꯦ ꯑꯩꯈꯣꯏ ꯌꯥꯝꯅ ꯅꯨꯡꯉꯥꯏꯖꯕ, ꯑꯩꯈꯣꯏꯗꯁꯨ ꯌꯥꯝꯅ ꯀꯜꯂꯛꯆꯕ, ꯑꯗꯨꯒꯨꯝꯕ ꯄꯨꯛꯅꯤꯡ ꯊꯧꯒꯠꯆꯅꯤꯡꯕ ꯑꯣꯖꯥꯕꯨ꯫ ꯑꯗ ꯍꯥꯏꯔꯤꯕ ꯐꯤꯕꯝꯁꯤ ꯂꯥꯛꯆꯕꯅꯤ꯫ ꯑꯣꯖꯥꯒꯤ ꯃꯤꯡ ꯑꯃꯁꯨꯡ ꯂꯩꯐꯝ ꯂꯩꯀꯥꯏꯁꯦ ꯑꯃꯨꯛꯇꯪ ꯇꯥꯛꯄꯤꯌꯨ꯫ ꯑꯣꯖꯥ, ꯑꯩ ꯂꯥꯡꯃꯩꯗꯣꯡ ꯃꯅꯤꯡ ꯑꯋꯥꯡ ꯂꯩꯀꯥꯏ, ꯑꯣ꯫ ꯌꯨꯝꯅꯥꯝ ꯃꯪꯂꯦꯝ ꯃꯩꯇꯩ꯫ ꯑꯣ꯫ ꯑꯩꯈꯣꯏ ꯑꯁꯤꯗ ꯑꯩ ꯂꯩꯖꯕꯅꯤ꯫ ꯊꯕꯛꯁꯦ ꯑꯩ ꯆꯥꯎꯔꯥꯛꯅ ꯆꯍꯤ 10ꯃꯨꯛꯀꯤ ꯃꯃꯥꯡꯗꯒꯤ ꯍꯤꯡꯒꯣꯜꯁꯦ ꯑꯗꯨꯝ ꯀꯣꯏꯖꯔꯦ, ꯁꯥꯔ꯫ ꯍꯤꯡꯒꯣꯜꯁꯦ, ꯐꯥꯝꯁꯦ? ꯍꯣꯏ꯫ ꯍꯣꯏ꯫ ꯑꯗꯩ ꯀꯅꯥꯒꯨꯝꯕꯁꯨ ꯌꯥꯎꯋꯤꯗꯅ, ꯑꯩꯈꯣꯏꯒꯤ ꯁꯦꯛꯃꯥꯏꯖꯤꯡ ꯆꯠꯄ ꯂꯝꯕꯤꯗ ꯑꯩꯈꯣꯏ ꯋꯥꯕꯒꯥꯏꯒꯤ ꯅꯥꯛ ꯌꯦꯠꯇ ꯑꯩꯈꯣꯏꯒꯤ, ꯑꯗꯩ ꯂꯣꯏꯅꯅ ꯁꯦꯛꯃꯥꯏꯖꯤꯡ ꯍꯦꯟꯇꯣꯛꯑꯒ ꯎꯆꯤꯋꯥ ꯍꯥꯏꯈꯤꯕꯗ ꯅꯥꯛ ꯌꯦꯠꯇ ꯂꯧ ꯎꯔꯝꯕꯗꯒꯤ ꯍꯣꯏ, ꯁꯥꯔ꯫ ꯑꯩꯈꯣꯏꯒꯤ ꯉꯥꯒꯤ ꯐꯥꯝ ꯑꯣꯏꯅ ꯇꯧꯕꯁꯨ ꯃꯌꯥꯝ ꯌꯥꯎꯅꯩꯗꯅ꯫ ꯍꯣꯏ, ꯁꯥꯔ꯫ ꯑꯗꯣ ꯑꯣꯖꯥꯅ ꯁꯤꯗ ꯑꯩꯈꯣꯏꯒꯤ ꯉꯥꯒꯤ ꯐꯥꯝ ꯇꯧꯗꯅ ꯑꯩꯈꯣꯏꯒꯤ ꯃꯅꯥ ꯃꯁꯤꯡꯒꯤ ꯑꯣꯏꯕ ꯐꯥꯝ ꯇꯧꯕꯤꯁꯤ ꯑꯣꯖꯥꯒꯤ ꯃꯣꯠꯇ ꯀꯔꯤ ꯍꯥꯏꯅ ꯇꯧꯔꯒ ꯈꯜꯂꯛꯄꯗꯒꯤ ꯇꯧꯈꯤꯕꯅꯣ? ꯑꯣꯖꯥ, ꯁꯦꯡꯅ ꯍꯥꯏꯔꯀꯥꯟꯗ, ꯍꯥꯏꯕꯤꯌꯨ꯫ ꯁꯥꯔ, ꯑꯩ ꯁꯦꯡꯅ ꯍꯥꯏꯖꯒꯦ, ꯑꯩꯈꯣꯏꯒꯤ, ꯁꯥꯔ, ꯁꯦꯡꯅ ꯍꯥꯏꯔꯀꯥꯟꯗ ꯑꯩꯈꯣꯏ ꯁꯔꯀꯥꯔꯅꯗꯤ ꯑꯩꯈꯣꯏꯀꯣ, ꯆꯤꯟꯖꯥꯛꯇ ꯃꯤꯄꯥꯟ ꯇꯥꯡꯗꯕ ꯇꯥꯡꯗꯕ ꯍꯥꯏꯌꯦꯕ꯫ ꯍꯣꯏ, ꯍꯣꯏ꯫ ꯑꯩꯒꯤ ꯋꯥꯈꯜꯗ ꯑꯩꯁꯨ ꯊꯕꯛ ꯁꯨꯔꯒ, ꯑꯗꯩꯗꯤ ꯅꯣꯡꯃꯒꯤ ꯂꯨꯄꯥ 500 ꯈꯛ ꯇꯥꯜꯂꯨꯔꯒ, ꯂꯨꯄꯥ 500ꯗꯨꯅ ꯍꯧꯖꯤꯛ ꯃꯇꯝꯗꯤ ꯁꯥꯔ ꯆꯠꯅꯗ꯭ꯔꯦꯕ꯫ ꯃꯥꯅꯦ, ꯃꯥꯅꯦ, ꯃꯥꯅꯦ꯫ ꯑꯗꯨꯅ ꯑꯩ ꯈꯜꯂꯤꯁꯦ ꯁꯥꯔ, ꯑꯗꯨꯒꯤ ꯃꯍꯨꯠꯇ ꯑꯩꯈꯣꯏ ꯆꯤꯟꯖꯥꯛꯁꯤꯁꯨ ꯈꯔ ꯄꯨꯊꯣꯛꯄ, ꯀꯣ, ꯑꯗꯨꯒꯤ ꯃꯊꯛꯇ ꯑꯩꯒꯤ ꯏꯁꯥꯒꯤꯁꯨ ꯊꯕꯛ ꯄꯤꯖꯕ꯫ ꯃꯥꯅꯦ, ꯃꯥꯅꯦ, ꯏꯁꯥꯅ ꯏꯁꯥꯕꯨ ꯊꯕꯛ ꯏꯁꯥꯒꯤ ꯄꯤꯕ ꯊꯕꯛꯁꯨ ꯄꯤꯖꯕ, ꯁꯤꯅꯤ ꯑꯗꯨꯒ ꯃꯔꯨ ꯑꯣꯏꯔꯤꯁꯦ꯫ ꯆꯤꯟꯖꯥꯛꯁꯨ ꯃꯌꯥꯝ ꯃꯤꯉꯣꯟꯗꯒꯤ ꯇꯥꯡꯗꯕ꯫ ꯁꯤ ꯋꯥꯈꯜꯂꯣꯟꯗ ꯈꯜꯂꯒ ꯊꯕꯛ ꯁꯨꯖꯕ ꯁꯥꯔ꯫ ꯑꯗꯨꯒ ꯑꯗ ꯍꯥꯀꯨꯝꯒꯤ ꯋꯥꯔꯤꯗ ꯆꯤꯡꯈꯠꯆꯔꯒꯀꯣ, ꯍꯥꯀꯨꯝꯁꯨ ꯊꯥꯕꯤꯈꯤꯕ꯭ꯔꯥ ꯁꯤꯒꯤ ꯃꯑꯣꯡꯁꯤꯗ? ꯁꯥꯔ, ꯁꯤ ꯃꯐꯝꯁꯤꯗꯗꯤ ꯑꯩ ꯊꯥꯖꯗ꯭ꯔꯦꯕ꯫ ꯑꯇꯣꯞꯄꯗ ꯊꯥꯕ꯭ꯔꯥ? ꯑꯗꯣ ꯑꯩꯒꯤ ꯃꯐꯝ, ꯃꯅꯨꯡꯒꯤꯁꯦ? ꯑꯩꯒꯤ ꯑꯁꯦꯡꯕꯗꯤ ꯑꯩꯒꯤ ꯃꯐꯝꯁꯤꯅꯦꯕ꯫ ꯁꯤꯗ ꯑꯩ ꯇꯔꯕꯨꯖ ꯊꯥꯏ, ꯑꯗꯩꯗꯤ ꯃꯥꯏꯔꯦꯟ ꯊꯥꯏ, ꯈꯣꯡꯗ꯭ꯔꯨꯝ ꯊꯥꯏ꯫ ꯑꯗꯣ ꯊꯥꯈꯤꯕ ꯀꯩꯅꯣꯁꯤꯡꯗꯨꯗ ꯀꯥꯟꯅꯕ ꯐꯪꯕꯤꯈꯤꯕ꯭ꯔꯥ, ꯀꯃꯥꯏꯅ ꯇꯧꯒꯦ? ꯑꯗꯨꯛꯀꯤ ꯃꯇꯤꯛ ꯀꯥꯟꯅꯩ ꯁꯥꯔ꯫ ꯀꯥꯟꯅꯈꯤꯕ꯭ꯔꯥ? ꯁꯦꯡꯅ ꯍꯥꯏꯔꯀꯥꯟꯗ ꯑꯩꯈꯣꯏꯒꯤ ꯇꯔꯕꯨꯖ, ꯈꯣꯡꯗ꯭ꯔꯨꯝ, ꯃꯥꯏꯔꯦꯟ, ꯊꯕꯤꯁꯦ ꯂꯨꯄꯥ 2000ꯒꯤ ꯃꯔꯨ ꯊꯥꯕ ꯉꯝꯗꯦ꯫ ꯑꯗꯨꯒ ꯑꯗꯨꯗ ꯐꯖꯅ ꯂꯨꯄꯥ 1500ꯒꯤ ꯃꯔꯨꯁꯦ ꯑꯩꯅ ꯍꯣꯠꯅꯕ ꯌꯥꯕꯗ ꯍꯣꯠꯅꯕꯗ ꯉꯝꯗꯕ ꯃꯔꯨꯁꯦ ꯁꯥꯔ ꯀꯣ꯫ ꯑꯗꯣ ꯑꯩꯅ ꯌꯣꯟꯕ ꯃꯇꯝꯗꯗꯤ ꯑꯩꯒꯤ ꯍꯣꯠꯅꯖꯐꯝ ꯍꯥꯏꯇꯥꯔꯦ ꯁꯥꯔ ꯀꯣ꯫ ꯍꯥꯏꯕꯤꯌꯨ꯫ ꯑꯩ ꯁꯦꯡꯅ ꯍꯥꯏꯔꯀꯥꯟꯗ ꯂꯝꯒꯥꯏꯗ, ꯀꯛꯆꯤꯡꯗ ꯃꯥꯅꯤ꯫ ꯑꯩꯈꯣꯏꯒꯤ ꯇꯔꯕꯨꯖ, ꯈꯣꯡꯗ꯭ꯔꯨꯝ, ꯃꯥꯏꯔꯦꯟꯁꯦ ꯑꯩꯒꯤ ꯒꯥꯔꯤ ꯃꯆꯥ ꯑꯃ ꯂꯩꯖꯩ ꯁꯥꯔ, ꯇꯥꯇꯥ ꯑꯦꯁ ꯑꯃ꯫ ꯁꯤꯗ ꯄꯨꯔꯒ ꯑꯩ ꯂꯣꯏꯅꯃꯛ ꯔꯥꯎꯟ ꯇꯧꯋꯦ꯫ ꯑꯩꯈꯣꯏ ꯀꯛꯆꯤꯡꯒꯤ ꯑꯩꯈꯣꯏꯒꯤ ꯄꯣꯂꯛꯇ ꯌꯣꯜꯂꯤꯕ ꯇꯔꯕꯨꯖ ꯌꯣꯜꯂꯤꯕꯁꯦ, ꯁꯤꯗ ꯑꯩ ꯇꯁꯦꯡꯅ ꯍꯥꯏꯔꯀꯥꯟꯗ ꯑꯩ ꯄꯨꯔꯥ ꯁꯄ꯭ꯂꯥꯏ ꯇꯧꯖꯩ꯫ ꯑꯩ ꯌꯥꯝ ꯐꯕ ꯋꯥꯅꯤ꯫ ꯇꯁꯦꯡꯅ ꯑꯩꯒꯤꯗꯤ, ꯑꯩꯗꯤ ꯅꯨꯄꯥ ꯑꯣꯏꯕꯅꯤꯅ ꯐꯝꯕꯤ ꯏꯃꯥ ꯏꯕꯦꯟꯗꯣ, ꯃꯣꯏꯒꯗꯤ ꯑꯩꯒꯗꯤ ꯃꯣꯏ, ꯍꯣꯏ, ꯃꯃꯤꯡꯗꯤ ꯑꯩ ꯐꯣꯟꯗ ꯁꯦꯞ ꯇꯧꯕ ꯈꯣꯠꯄ ꯌꯥꯎꯋꯦ, ꯑꯗꯨꯒ ꯅꯨꯄꯤ ꯑꯉꯥꯡꯈꯩ ꯑꯩꯒ, ꯑꯩ ꯏꯊꯟꯗ ꯆꯠꯄ ꯅꯠꯇꯦ꯫ ꯑꯩꯒꯤ ꯒꯥꯔꯤꯗ ꯍꯥꯞꯄꯒ ꯃꯐꯝꯗꯨ ꯊꯥꯕ ꯆꯠꯆꯕꯅꯦꯕꯀꯣ꯫ ꯃꯅꯨꯡꯗ ꯊꯥꯔꯤꯕ ꯀꯥꯡꯕꯨꯁꯤꯒꯤ ꯏꯃꯥ ꯏꯕꯦꯟ ꯃꯌꯥꯝꯗꯣꯀꯣ, ꯑꯩꯁꯨ ꯍꯧꯖꯤꯛ ꯆꯠꯀꯥꯟꯗ ꯁꯛ ꯂꯣꯏ ꯈꯪꯕꯤꯒꯅꯤ, ꯃꯃꯤꯡ ꯈꯪꯖꯗ ꯋꯥꯅꯤ꯫ ꯃꯣꯏꯗ ꯇꯔꯕꯨꯖꯁꯦ ꯑꯩ ꯁꯦꯡꯅ ꯍꯥꯏꯔꯀꯥꯟꯗ ꯇꯔꯕꯨꯖ ꯀꯤꯂꯣ 7, 8, 10 ꯁꯤ ꯑꯗꯨꯝ ꯇꯥꯖꯩꯑꯕ꯫ ꯁꯤꯗꯩꯗ ꯃꯣꯏꯗ ꯂꯣꯏꯅꯃꯛ ꯁꯄ꯭ꯂꯥꯏ ꯇꯧꯔ ꯃꯣꯏꯅ ꯂꯧꯕꯤꯕ ꯉꯥꯛꯇꯅꯤ꯫ ꯑꯗꯨ ꯃꯃꯜꯗꯨꯗꯤ ꯏꯃꯥ ꯏꯕꯦꯟꯅ ꯌꯣꯟꯕꯗꯨꯒ ꯑꯩꯅ ꯃꯃꯜꯗꯤ ꯃꯥꯟꯅꯖꯗ꯭ꯔꯦ ꯁꯥꯔ ꯀꯣ꯫ ꯑꯗꯨꯒ ꯃꯣꯏꯗ ꯁꯄ꯭ꯂꯥꯏ ꯂꯣꯏ ꯇꯧꯖꯕꯅꯤ꯫ ꯑꯗꯨꯒ ꯁꯨꯃꯥꯏꯅ ꯑꯗꯒꯤ ꯃꯔꯛ ꯊꯠꯅ ꯑꯃꯨꯛ ꯑꯣꯖꯥꯒꯤ ꯍꯥꯏꯕꯤꯔꯤꯁꯤꯗ ꯃꯔꯛ ꯊꯠꯆꯕ ꯑꯣꯏꯅ ꯍꯧꯖꯤꯛ ꯍꯧꯖꯤꯛ ꯊꯥꯔꯤꯕ ꯄꯥꯝꯕꯤꯁꯤ ꯀꯔꯤꯅꯦꯕ ꯁꯦ? ꯁꯥꯔ, ꯁꯤꯅ ꯈꯣꯡꯗ꯭ꯔꯨꯝꯅꯤ꯫ ꯈꯣꯡꯗ꯭ꯔꯨꯝꯅꯦꯕ꯫ ꯍꯣꯏ꯫ ꯑꯗ ꯁꯤ ꯃꯌꯥꯝ ꯄꯨꯝꯅꯃꯛꯁꯤ ꯈꯣꯡꯗ꯭ꯔꯨꯝ ꯉꯥꯛꯇ ꯑꯣꯏꯗꯣꯏꯔꯥ? ꯁꯥꯔ, ꯁꯤꯒꯤ ꯈꯣꯡꯗ꯭ꯔꯨꯝ, ꯁꯤ ꯁꯔꯨꯛ, ꯑꯁꯤ ꯐꯩꯗꯣꯝ ꯑꯃꯈꯛꯇꯅꯤ ꯃꯥꯏꯔꯦꯟ ꯌꯥꯎꯔꯦꯕ꯫ ꯁꯤꯃ ꯈꯛꯇꯪ ꯃꯥꯏꯔꯦꯟ ꯌꯥꯎꯔꯦ꯫ ꯁꯨꯝ ꯆꯠꯅ ꯆꯠꯅ ꯁꯥꯅ ꯁꯥꯅ꯫ ꯑꯗꯨꯒ ꯃꯅꯤꯡꯗ ꯊꯥꯏꯁꯤꯅ ꯁꯥꯔ ꯀꯣ, ꯑꯁꯤꯅ ꯄꯨꯔꯥ ꯑꯂꯨꯒ ꯇꯔꯕꯨꯖꯀ ꯃꯥꯏꯔꯦꯟ ꯈꯛꯇ ꯑꯣꯏꯕ꯫ ꯑꯗꯨ ꯁꯤꯅ ꯑꯩ ꯅꯧꯅ ꯑꯩꯈꯣꯏꯒꯤ ꯏꯆꯦꯒꯤ ꯂꯝꯅꯦꯕ ꯁꯤꯅ꯫ ꯑꯁꯣꯝꯗ ꯃꯥꯏꯔꯦꯟ, ꯈꯣꯡꯗ꯭ꯔꯨꯝ, ꯀꯩꯅꯣ, ꯑꯩꯈꯣꯏ ꯑꯂꯨ ꯊꯥꯔꯛꯄꯗꯣ, ꯑꯗꯨꯅ ꯑꯁꯣꯝꯗ ꯍꯣꯠꯅꯕꯗꯣ ꯑꯂꯨꯗꯣ ꯊꯥꯕ ꯈꯛꯇꯪ ꯀꯩꯅꯣ ꯇꯧꯗ꯭ꯔꯕꯅꯤꯅ, ꯁꯣꯝꯗ ꯑꯃꯨꯛ ꯑꯩꯅ ꯅꯧꯅ ꯏꯆꯦꯒꯤ ꯂꯝꯁꯤꯗ, "ꯏꯆꯦ, ꯑꯁ, ꯑꯩ ꯁꯨꯃꯥꯏꯅ ꯇꯧꯅ ꯑꯩ ꯈꯣꯡꯗ꯭ꯔꯨꯝꯗꯣ ꯂꯝꯕꯤꯁꯨ ꯅꯨꯡꯉꯥꯏꯇꯦ, ꯂꯝꯕꯤ ꯂꯝꯗꯥꯡꯁꯨ ꯀꯩꯅꯣ ꯇꯧꯔꯦ" ꯍꯥꯏꯅ ꯍꯥꯏꯖꯔꯀꯥꯟꯗꯀꯣ, ꯏꯆꯦꯅꯁꯨ, "ꯑꯦ, ꯇꯧ" ꯑꯅ ꯑꯩ ꯍꯣꯠꯅꯖꯔꯛꯄꯅꯤ ꯁꯥꯔ꯫ ꯑꯗꯒꯤ ꯑꯣꯖꯥꯅ ꯁꯨꯝ ꯊꯥꯕꯤꯔꯤꯕ ꯀꯩꯅꯣꯁꯤꯗ ꯑꯩꯈꯣꯏꯒꯤ ꯁꯔꯀꯥꯔꯒꯤ ꯃꯥꯏꯀꯩꯗꯒꯤ ꯕꯦꯡꯀꯨꯝꯕꯒꯤ ꯂꯣꯟ ꯅꯨꯡ ꯑꯃ ꯑꯃ ꯃꯣꯏꯅ ꯄꯤꯊꯕ ꯂꯧꯕ ꯈꯣꯠꯄ ꯑꯃ ꯑꯃ ꯑꯗꯨꯝꯕꯗꯤ ꯌꯥꯎꯕꯤꯕ꯭ꯔꯥ? ꯑꯗꯨꯝꯕꯗꯤ ꯌꯥꯎꯗ꯭ꯔꯦ ꯁꯥꯔ꯫ ꯑꯣ, ꯌꯥꯎꯗ꯭ꯔꯦꯕ? ꯑꯗꯨꯝꯕꯗꯤ ꯌꯥꯎꯗ꯭ꯔꯦꯗꯤ꯫ ꯇꯧꯕꯇꯕꯨ ꯍꯟꯗꯛꯄꯨꯗꯤ ꯃꯣꯏ ꯑꯩꯈꯣꯏꯒꯤ ꯊꯧꯕꯥꯜ ꯍꯣꯔꯇꯤꯀꯜꯆꯔ ꯗꯤꯄꯥꯔꯠꯃꯦꯟꯠꯅꯦꯀꯣ꯫ ꯑꯩꯁꯦ ꯁꯨꯝ ꯃꯣꯏ ꯆꯍꯤ ꯑꯃꯅꯤ ꯃꯃꯥꯡꯗꯒꯤ ꯑꯩꯉꯣꯟꯗꯒꯤ ꯐꯣꯇꯣ ꯃꯌꯥꯝ ꯀꯥꯞꯄ ꯑꯩꯒꯤ ꯂꯝꯁꯤꯗꯀꯣ, ꯂꯥꯛ ꯂꯥꯛ ꯐꯣꯇꯣ ꯃꯌꯥꯝ ꯀꯥꯞꯄꯤꯈ꯭ꯔꯦꯕ꯫ ꯑꯗꯒꯤ ꯍꯟꯗꯛꯁꯦ ꯑꯩꯒꯤ ꯆꯍꯤ ꯑꯃꯅꯤꯒꯤ ꯊꯥꯖꯕꯗ ꯑꯩꯅ ꯍꯣꯠꯅꯖꯃꯟꯗꯣ, ꯑꯗꯨꯒꯤ ꯃꯇꯨꯡ ꯏꯟꯅ ꯃꯣꯏꯅ ꯑꯩꯉꯣꯟꯗ ꯑꯂꯨ ꯀꯔꯤ ꯊꯥꯅꯤꯡꯉꯤ ꯍꯥꯏ꯫ ꯑꯩꯅ ꯃꯃꯥꯡꯗ ꯑꯩ 2000 ꯁꯣꯛꯇꯤ ꯀꯥꯎꯔꯦꯀꯣ꯫ ꯑꯗꯨ ꯃꯇꯝꯗ ꯑꯩꯁꯦ KVK ꯊꯧꯕꯥꯜꯅ ꯑꯩꯉꯣꯟꯗ ꯑꯂꯨ ꯕꯦꯒ 10 ꯄꯤꯔꯒ ꯊꯥꯈꯤꯕ ꯁꯥꯔ꯫ ꯃꯃꯥꯡꯗ? ꯃꯃꯥꯡꯗ ꯀꯨꯏꯔꯕ ꯋꯥꯅꯤ꯫ ꯑꯩꯅ ꯀꯩꯅꯣ, ꯑꯗꯨ ꯃꯇꯝꯗ ꯑꯩꯅ ꯃꯣꯏꯅ ꯍꯣꯔꯇꯤꯀꯜꯆꯔ ꯗꯤꯄꯥꯔꯠꯃꯦꯟꯠꯅ ꯀꯔꯤ ꯊꯥꯕ ꯄꯥꯝꯃꯤ, ꯃꯣꯏ ꯃꯇꯝ ꯆꯍꯤ 2ꯃꯨꯛꯁꯦ ꯑꯩꯉꯣꯟꯗ ꯐꯣꯇꯣ ꯑꯗꯨꯝ ꯂꯥꯛꯑꯦ꯫ ꯐꯣꯇꯣ ꯀꯥꯞꯄ, ꯑꯗꯨ ꯇꯧꯕ, ꯑꯗꯩ ꯄꯣꯠꯁꯦ ꯂꯣꯏ ꯎꯔꯕ ꯃꯇꯨꯡꯗ ꯑꯩꯉꯣꯟꯗ ꯍꯟꯗꯛꯁꯦ ꯑꯩꯈꯣꯏ ꯁꯥꯔ, ꯑꯩꯈꯣꯏꯒꯤ ꯀꯩ ꯍꯥꯏꯇꯥꯔꯦ, ꯑꯩꯒꯤ ꯀꯀꯥꯁꯤꯡꯁꯦ ꯍꯣꯔꯇꯤꯀꯜꯆꯔ ꯗꯤꯄꯥꯔꯠꯃꯦꯟꯠ ꯊꯕꯛ ꯇꯧꯕꯅꯤ, ꯃꯥꯅ ꯁꯥꯔ ꯁꯟꯇꯣꯁꯅ ꯀꯔꯤ ꯊꯥ ꯄꯥꯝꯃꯤ ꯍꯥꯏ, ꯑꯁ, ꯑꯩ ꯑꯂꯨꯁꯦ ꯑꯃꯨꯛꯇꯪ ꯂꯥꯏꯕꯛ ꯌꯦꯡꯅꯤꯡꯉꯤ ꯁꯤꯅꯦꯕ꯫ ꯑꯗꯣ ꯑꯩꯈꯣꯏ ꯁꯥꯔꯅ ꯑꯂꯨ ꯕꯦꯒ 15 ꯄꯤꯔꯦ ꯁꯥꯔ꯫ ꯑꯂꯨ ꯕꯦꯒ 15ꯁꯦ ꯊꯥꯕꯗꯒꯤ ꯑꯩꯁꯦ ꯁꯣꯝꯗ ꯑꯂꯨ ꯕꯦꯒ 15 ꯊꯥꯕ ꯃꯇꯨꯡꯗ ꯄꯦꯟꯗꯗꯅ ꯁꯤꯒꯤ ꯃꯍꯥꯎꯁꯤ ꯈꯪꯈ꯭ꯔꯕꯅꯤ ꯁꯥꯔꯀꯣ꯫ ꯄꯦꯀꯦꯠ ꯑꯃꯗ ꯂꯨꯄꯥ 150 ꯄꯤꯕ, 200 ꯄꯤꯕꯁꯤꯅ ꯑꯩꯉꯣꯟꯗ ꯐꯪꯕꯗ ꯒꯨꯁ ꯃꯌꯥꯝ ꯐꯪꯕꯗꯣ, ꯑꯗꯨꯒꯤ ꯈꯟꯕꯗ ꯑꯩꯅ ꯑꯃꯨꯛ ꯑꯁꯣꯝꯒꯤ ꯑꯂꯨ ꯊꯥꯔꯒ ꯁꯣꯝ ꯅꯥꯀꯟꯁꯤꯗ ꯈꯨꯗꯣꯡꯆꯥꯕ ꯂꯧꯒꯦꯅ ꯑꯗꯨ ꯊꯥꯖꯔꯛꯄꯅꯤ ꯁꯥꯔ꯫ ꯑꯗꯨ ꯌꯥꯝ ꯅꯨꯡꯉꯥꯏ꯫ ꯌꯥꯝꯅ ꯅꯨꯡꯉꯥꯏꯖꯩ ꯑꯣꯖꯥꯅ ꯁꯨꯃꯥꯏꯅ ꯀꯩꯅꯣ ꯇꯧꯕꯤꯕꯁꯤ꯫ ꯑꯗꯣ ꯑꯩꯈꯣꯏꯒꯤ ꯃꯔꯛ ꯊꯠꯅ ꯑꯣꯖꯥꯅ ꯁꯨꯕꯤꯔꯤꯕ ꯅꯣꯝꯕꯤꯔꯤꯕ ꯀꯩꯗꯧꯔꯤꯁꯤꯡꯁꯤ ꯁꯣꯏꯗꯅ ꯃꯍꯩ ꯌꯥꯟꯕꯁꯨ ꯑꯣꯏꯁꯅꯨ꯫ ꯑꯗꯨꯒ ꯑꯩꯈꯣꯏ ꯑꯣꯖꯥꯒꯤ ꯃꯣꯠꯇ ꯑꯩꯈꯣꯏꯒꯤ ꯂꯧꯃꯤ ꯁꯤꯟꯃꯤꯁꯤꯡꯗ ꯍꯥꯏꯇꯥꯔꯦ, ꯍꯣꯏ ꯁꯥꯔ꯫ ꯑꯣꯖꯥꯅ ꯀꯔꯤ ꯀꯔꯤ ꯄꯥꯎꯖꯦꯜ ꯄꯤꯕꯤꯅꯤꯡꯕ, ꯑꯗꯒꯤ ꯁꯔꯀꯥꯔꯒꯤ ꯊꯕꯛ ꯇꯧꯕꯁꯨ ꯌꯥꯎꯔꯤ, ꯊꯕꯛ ꯇꯧꯗꯕꯁꯨ ꯌꯥꯎꯔꯤ꯫ ꯑꯗꯣ ꯁꯔꯀꯥꯔꯒꯤ ꯊꯕꯛ ꯇꯧꯍꯧꯗꯕ ꯃꯤꯁꯤꯡ ꯍꯥꯏꯇꯥꯔꯦꯅꯦ, ꯍꯣꯏ ꯁꯥꯔ꯫ ꯁꯤꯟꯃꯤꯁꯤꯡ ꯑꯩꯈꯣꯏ ꯃꯁꯥꯒꯤ ꯂꯧꯕꯨꯛ ꯂꯩꯖꯕ, ꯑꯗꯒꯤ ꯐꯥꯔꯝ ꯂꯩꯖꯕ ꯃꯤꯁꯤꯡꯗ ꯀꯔꯤ ꯄꯥꯎꯖꯦꯜ ꯄꯤꯕꯤꯅꯤꯡꯉꯤ? ꯍꯥꯏꯗꯤ ꯃꯈꯣꯏꯁꯨ ꯇꯧꯍꯟꯅꯤꯡꯕꯒꯤ ꯁꯤꯒꯤ ꯋꯥꯈꯜꯂꯣꯟ꯫ ꯃꯇꯥꯡꯁꯤꯗꯀꯣ, ꯑꯩꯈꯣꯏꯒꯤ, ꯑꯩ ꯑꯩꯒꯤ ꯋꯥꯈꯜꯂꯣꯟꯗ ꯑꯩꯈꯣꯏꯒꯤ ꯁꯔꯀꯥꯔꯅ ꯄꯤꯔꯛꯄꯗ ꯉꯥꯏꯕꯗꯨꯗꯤꯀꯣ, ꯁꯔꯀꯥꯔꯅ ꯄꯤꯔꯛꯄ ꯁꯨꯝ ꯉꯥꯏ ꯂꯩ ꯇꯥꯔꯗꯤ ꯑꯩꯈꯣꯏꯁꯦ ꯑꯗꯨꯝ ꯉꯥꯏ ꯂꯩꯔꯒ ꯑꯗꯨꯝ ꯃꯆꯨꯝ ꯆꯥꯕ ꯊꯣꯛꯑꯅꯦꯕ꯫ ꯃꯥꯅꯦ, ꯃꯥꯅꯦ꯫ ꯑꯗꯩ ꯀꯅꯥꯒꯨꯝꯕ ꯈꯔ ꯍꯥꯏꯕꯀꯣ, ꯁꯔꯀꯥꯔꯅ ꯏꯊꯩ ꯂꯧꯈꯣꯡ ꯄꯤꯗꯗꯅ ꯑꯩꯈꯣꯏ ꯄꯣꯠ ꯊꯥꯕ ꯌꯥꯗ꯭ꯔꯦ ꯍꯥꯏꯕꯁꯦ, ꯁꯤꯃꯗꯤ ꯇꯣꯛꯄꯤꯔꯣ꯫ ꯇꯁꯦꯡꯅ ꯊꯥꯒꯦ ꯈꯟ ꯇꯥꯔꯗꯤ ꯑꯩꯒꯤ ꯂꯧꯗꯨꯗ ꯐꯩꯗꯣꯝ ꯑꯃꯇꯪ ꯇꯧꯊꯣꯛꯄꯤꯔꯒ ꯑꯩꯒꯤ ꯃꯐꯝꯗꯨ, ꯆꯥꯕ ꯃꯐꯝꯗꯨꯗ ꯏꯁꯤꯡ ꯄꯤꯔꯒ ꯁꯔꯀꯥꯔ ꯁꯨꯡꯉꯥꯏ ꯉꯥꯏꯗꯕꯤꯗ ꯑꯩꯒꯤꯅ ꯇꯧꯒꯦ ꯈꯟꯕ ꯊꯕꯛꯇꯨ ꯑꯗꯨ ꯇꯧꯔꯀꯥꯟꯗ ꯑꯩꯈꯣꯏ ꯃꯥꯏ ꯄꯥꯛꯀꯅꯦꯕ꯫ ꯁꯔꯀꯥꯔꯗ ꯁꯨꯝ ꯉꯥꯏ, ꯁꯔꯀꯥꯔꯅ ꯇꯧꯔꯛꯇꯦ, ꯇꯧꯔꯛꯇꯦ ꯁꯨꯝ ꯉꯥꯏ ꯇꯥꯔꯗꯤ ꯃꯥꯅꯦ, ꯃꯥꯅꯦ꯫ ꯑꯩꯈꯣꯏ ꯑꯗꯨꯝ ꯍꯥꯟꯅꯒꯤ ꯐꯤꯕꯝꯗ ꯂꯩꯅꯤ ꯈꯟꯖꯩ ꯁꯥꯔ꯫ ꯑꯣ, ꯑꯗꯨꯗꯤ ꯑꯗꯨꯒ ꯃꯈꯥ ꯇꯥꯔꯛꯄꯗ ꯑꯣꯖꯥꯗ ꯊꯝꯖꯅꯤꯡꯉꯤꯕꯁꯤ, ꯑꯣꯖꯥꯗꯒꯤ ꯈꯪꯖꯅꯤꯡꯕꯁꯤ, ꯍꯧꯖꯤꯛ ꯍꯧꯖꯤꯛ ꯑꯩꯈꯣꯏꯒꯤ ꯏꯔꯥꯡꯅ ꯃꯔꯝ ꯑꯣꯏꯔꯒ ꯌꯥꯎꯁꯪ ꯐꯥꯎꯕ ꯃꯄꯨꯡ ꯐꯥꯅ ꯄꯥꯡꯊꯣꯛꯇꯕꯀꯣ꯫ ꯍꯣꯏ ꯁꯥꯔ꯫ ꯑꯩꯈꯣꯏ ꯏꯆꯥ ꯏꯆꯜꯁꯤꯡ, ꯑꯩꯈꯣꯏ ꯀꯨꯝꯍꯩ ꯍꯔꯥꯎ ꯏꯟꯈꯠꯂꯛꯄ ꯌꯥꯝꯅ ꯀꯩꯅꯣ ꯇꯧꯖꯅꯤꯡꯕꯁꯤꯡꯁꯨ ꯑꯩꯈꯣꯏ ꯀ꯭ꯂꯕꯁꯤꯡꯅ, ꯑꯩꯈꯣꯏ ꯃꯅꯤꯄꯨꯔꯗ ꯂꯩꯔꯤꯕ ꯀ꯭ꯂꯕ CSOꯁꯤꯡꯅ ꯑꯣꯔꯒꯅꯥꯏꯖ ꯇꯧꯔꯒ ꯁꯥꯟꯅ ꯈꯣꯠꯅꯕꯒꯤ ꯃꯥꯏꯀꯩꯔꯣꯝꯗ ꯄꯨꯁꯤꯟꯅꯅꯕꯒꯤ ꯃꯃꯥꯡ ꯆꯍꯤ ꯀꯌꯥꯗꯩꯁꯨ ꯍꯣꯠꯅꯔꯦ꯫ ꯍꯣꯏ ꯁꯥꯔ꯫ ꯑꯗꯨꯝ ꯃꯃꯤꯁꯤ ꯇꯥꯗꯨꯅ ꯂꯥꯛꯏ, ꯃꯥꯏꯁꯨ ꯄꯥꯛꯇꯨꯅ ꯂꯥꯛꯏ꯫ ꯑꯗꯣ ꯍꯧꯖꯤꯛ ꯍꯧꯖꯤꯛꯃꯛꯁꯨ ꯑꯁꯤꯗ ꯑꯩꯈꯣꯏꯒꯤ ꯀ꯭ꯂꯕꯅ ꯁꯥꯟꯅꯕꯒꯤ ꯊꯧꯔꯝ ꯃꯌꯥꯝ ꯇꯧꯕꯤꯔꯝꯕꯁꯤ ꯑꯩꯈꯣꯏ ꯈ꯭ꯋꯥꯏꯗꯒꯤ ꯅꯨꯡꯉꯥꯏꯖꯩ, ꯑꯩꯈꯣꯏ ꯀꯣꯚꯔ ꯇꯧꯖꯔꯛꯄꯅꯤ꯫ ꯑꯗꯨ ꯍꯧꯖꯤꯛ ꯍꯧꯖꯤꯛ ꯊꯣꯛꯏꯕ ꯏꯔꯥꯡꯁꯤ ꯂꯣꯏꯁꯤꯜꯂꯛꯄ ꯍꯥꯏꯒꯗ꯭ꯔꯥ, ꯃꯌꯥꯏ ꯆꯜꯂꯛꯄ ꯍꯥꯏꯒꯗ꯭ꯔꯥ, ꯍꯧꯔꯛꯄ ꯍꯥꯏꯒꯗ꯭ꯔꯥ, ꯇꯪꯗꯨ ꯂꯩꯇꯥꯗ꯭ꯔꯕ ꯃꯅꯤꯄꯨꯔꯒꯤ ꯑꯩꯈꯣꯏꯒꯤ ꯐꯤꯕꯝ ꯍꯥꯏꯇꯥꯔꯦꯅꯦ, ꯑꯩꯈꯣꯏ ꯃꯔꯨꯑꯣꯏꯅ ꯑꯩꯈꯣꯏ ꯇꯝꯄꯥꯛꯇ ꯂꯩꯔꯤꯕ ꯑꯩꯈꯣꯏ ꯏꯆꯤꯟ ꯏꯅꯥꯎꯁꯤꯡꯗ ꯑꯩꯈꯣꯏꯒꯤ ꯆꯃꯝꯅꯕ, ꯑꯩꯈꯣꯏ ꯀꯔꯤꯒꯨꯝꯕ ꯋꯥꯈꯜꯁꯤꯗ ꯑꯩꯈꯣꯏꯒꯤ ꯑꯐꯛ ꯑꯐꯥꯏ ꯆꯟꯕ ꯍꯥꯏꯒꯗ꯭ꯔꯥ, ꯍꯣꯏ ꯁꯥꯔ꯫ ꯑꯩꯈꯣꯏ ꯋꯥꯈꯜꯂꯣꯟꯁꯤꯗ ꯈꯕꯔ ꯑꯗꯒꯤ ꯔꯦꯗꯤꯑꯣ ꯀꯩꯀꯩ ꯑꯃ ꯑꯃ ꯇꯥꯔꯨꯔꯒ ꯄꯥꯎꯁꯤꯡꯁꯤ ꯁꯨꯝ ꯇꯧꯔꯒ ꯇꯧꯕꯒꯤ ꯃꯑꯣꯡꯁꯤꯗ ꯍꯧꯖꯤꯛ ꯍꯧꯖꯤꯛ ꯆꯠꯂꯤꯕ ꯇ꯭ꯔꯦꯟꯁꯤꯗ ꯑꯣꯖꯥꯒꯤ ꯃꯣꯠꯇ ꯀꯔꯤ ꯍꯥꯏꯕꯤꯅꯤꯡꯉꯤ, ꯄꯨꯛꯅꯤꯡꯗ ꯐꯥꯎꯕ? ꯁꯥꯔ, ꯍꯣꯏ, ꯃꯁꯤꯗꯤ ꯑꯩꯈꯣꯏꯅ, ꯑꯩꯅ, ꯁꯥꯔ ꯀꯣ, ꯑꯩꯈꯣꯏꯅ ꯋꯥꯈꯜꯂꯨꯕꯁꯨ ꯌꯥꯔꯣꯏ ꯀꯣ, ꯑꯗꯩ ꯑꯩꯈꯣꯏꯅꯁꯨ ꯍꯦꯛꯇ ꯁꯦꯝꯗꯣꯛꯄꯁꯨ ꯉꯝꯃꯔꯣꯏ꯫ ꯃꯥꯅꯦ, ꯃꯥꯅꯦ꯫ ꯑꯗꯨ ꯃꯊꯛꯇ ꯀꯩꯅꯣ, ꯃꯊꯛꯇ ꯑꯃ ꯂꯩꯕꯅꯤꯅ, ꯑꯩꯅ ꯍꯥꯏꯖꯅꯤꯡꯉꯤꯗꯤ, ꯁꯣꯝꯒꯤ ꯄꯣꯠꯁꯤꯗ ꯑꯗꯨꯝ ꯁꯤꯒꯤ ꯂꯥꯏꯟꯗ ꯅꯩꯅꯔꯒ ꯑꯩꯈꯣꯏ ꯂꯩ ꯇꯥꯔꯗꯤ, ꯁꯨꯗꯅ ꯁꯨꯝ ꯅꯩꯅ ꯇꯥꯔꯗꯤ, ꯑꯗꯨꯝ ꯃꯇꯝ ꯆꯨꯞꯄꯗ ꯑꯩꯈꯣꯏꯁꯦ ꯑꯗꯨꯝ ꯀꯩꯅꯣ ꯇꯧ ꯂꯩꯔꯅꯦꯕ꯫ ꯃꯥꯅꯦ, ꯃꯥꯅꯦ꯫ ꯍꯣꯏ, ꯂꯥꯟꯁꯨ ꯌꯥꯎꯗꯕ ꯌꯥꯗꯦ ꯁꯔꯀꯥꯔ꯫ ꯊꯕꯛꯁꯨ ꯁꯨꯗꯕ ꯌꯥꯗꯦ꯫ ꯊꯕꯛꯁꯨ ꯁꯨꯗꯕ ꯌꯥꯗꯦ ꯍꯥꯏꯕ ꯋꯥꯈꯜꯁꯦ ꯑꯩ ꯋꯥꯈꯜꯂꯣꯟꯗ ꯊꯝꯖꯅꯤꯡꯉꯤ꯫ ꯌꯥꯝ ꯊꯥꯒꯠꯆꯅꯤꯡꯉꯤ꯫ ꯃꯔꯝ ꯑꯗꯨꯅ ꯑꯣꯖꯥꯕꯨ꯫ ꯑꯩꯅ ꯍꯥꯏꯖꯅꯤꯡꯕꯗꯤ, ꯑꯣꯖꯥꯕꯨ꯫ ꯑꯩꯈꯣꯏꯁꯨ ꯊꯕꯛ ꯈꯨꯗꯤꯡꯃꯛꯇ ꯃꯌꯥꯝꯒꯤ ꯑꯣꯏꯕ ꯊꯕꯛꯇꯣ ꯑꯗꯨꯝ ꯌꯥꯎꯒꯅꯤ꯫ ꯑꯗꯨꯒ ꯑꯩꯈꯣꯏꯁꯨ ꯁꯨꯗꯕꯁꯨ ꯌꯥꯗꯦ, ꯆꯥꯗꯕ ꯌꯥꯗꯕꯅꯤꯅ꯫ ꯑꯃꯁꯨ ꯌꯥꯅꯕ, ꯂꯥꯟꯁꯨ ꯌꯥꯎꯒꯗꯕꯅꯤ꯫ ꯀꯩꯅꯣꯒꯤ ꯑꯩꯈꯣꯏꯒꯤ ꯍꯧꯔꯛꯏꯕ ꯏꯔꯥꯡꯁꯤꯗ ꯑꯩꯈꯣꯏ ꯁꯔꯨꯛꯁꯨ ꯌꯥꯒꯗꯕꯅꯤ꯫ ꯑꯗꯨꯒꯤ ꯃꯇꯨꯡꯗ ꯑꯩꯈꯣꯏ ꯆꯥꯅꯕꯁꯨ ꯑꯩꯈꯣꯏ ꯃꯥꯅꯤ, ꯃꯥꯅꯤ꯫ ꯑꯩꯈꯣꯏ ꯏꯁꯥꯅ ꯂꯥꯟꯖꯦꯟꯅꯕꯅꯤ, ꯇꯥꯟꯗ ꯌꯥꯗꯦꯅ ꯈꯟꯖꯩ, ꯁꯥꯔ꯫ ꯏꯔꯣꯏ ꯂꯣꯏꯕ ꯑꯣꯏꯅ ꯆꯤꯡꯆꯤꯡ ꯔꯦꯗꯤꯑꯣꯗ ꯑꯣꯖꯥꯅꯁꯨ ꯑꯗꯨꯝ ꯑꯩꯈꯣꯏ ꯂꯤꯁꯅꯔ ꯑꯃ ꯑꯣꯏꯅ ꯃꯄꯨꯡ ꯐꯥꯅ ꯃꯇꯝ ꯆꯥꯡ ꯅꯥꯏꯅ ꯑꯗꯨꯝ ꯇꯥꯕꯤꯔꯤ꯫ ꯑꯗꯣ ꯑꯩꯈꯣꯏ ꯆꯤꯡꯆꯤꯡ ꯔꯦꯗꯤꯑꯣꯗ ꯑꯣꯖꯥꯒꯤ ꯃꯣꯠ, ꯑꯩꯈꯣꯏꯅ ꯁꯟꯗꯣꯛꯆꯔꯤꯕ ꯄ꯭ꯔꯣꯒꯥꯝ ꯑꯌꯨꯛꯀꯤ, ꯅꯨꯡꯊꯤꯜꯒꯤ ꯑꯃꯗꯤ ꯅꯨꯃꯤꯗꯥꯡꯒꯤꯀꯣ, ꯑꯩꯈꯣꯏ ꯐꯣꯟ-ꯏꯟ ꯄ꯭ꯔꯣꯒꯥꯝ ꯑꯁꯤꯅꯆꯤꯡꯕ ꯑꯍꯟꯁꯤꯡ ꯑꯗꯒꯤ ꯊꯕꯛ ꯏꯪꯈꯥꯡ ꯁꯨꯕ ꯀꯩꯗꯧꯕ ꯑꯃ ꯑꯃ ꯁꯤꯗ ꯑꯩꯈꯣꯏꯒꯤ ꯄ꯭ꯔꯣꯒꯥꯝꯁꯤꯡꯁꯤꯗ ꯍꯥꯞꯆꯤꯜꯍꯟꯅꯤꯡꯕ ꯍꯥꯏꯇꯥꯔꯦ, ꯑꯣꯖꯥꯒꯤ ꯃꯣꯠꯇ ꯑꯃꯁꯨꯡ ꯂꯧꯊꯣꯛꯅꯤꯡꯕ ꯀꯔꯤ ꯀꯔꯤ ꯁꯖꯦꯁꯟ ꯆꯤꯡꯆꯤꯡ ꯔꯦꯗꯤꯑꯣ ꯍꯧꯖꯤꯛ ꯍꯧꯖꯤꯛ ꯆꯂꯥꯏꯔꯤꯕꯁꯤꯗ? ꯁꯥꯔ, ꯑꯩꯅ ꯑꯃꯨꯛ ꯑꯣꯖꯥꯒꯤ ꯃꯣꯠꯇ꯫ ꯆꯤꯡꯆꯤꯡ ꯔꯦꯗꯤꯑꯣꯒꯤ ꯃꯇꯥꯡꯗ ꯑꯩꯅ ꯐꯥꯔꯃꯔ ꯑꯣꯏꯅꯀꯣ, ꯍꯥꯏꯕꯤꯌꯨ꯫ ꯑꯩꯈꯣꯏꯒꯤ ꯃꯇꯝ ꯃꯇꯝꯒꯤ ꯑꯣꯏꯕ ꯀꯥꯂꯦꯟ ꯊꯥꯒꯤ, ꯃꯔꯨ ꯃꯔꯥꯡꯒꯤ, ꯅꯤꯡꯊꯝ ꯊꯥꯒꯤ, ꯑꯩꯈꯣꯏ ꯃꯁꯤꯗ ꯑꯩꯈꯣꯏꯒꯤ ꯂꯥꯏꯅꯥ ꯇꯤꯟꯅꯥꯒꯤ ꯀꯣ, ꯑꯗꯩꯗꯤ ꯑꯁꯤꯒꯤ ꯀꯩꯅꯣꯁꯦ, ꯋꯥꯔꯤꯁꯦ ꯑꯩꯈꯣꯏ ꯑꯦꯛꯁꯄꯥꯔꯠꯁꯤꯡꯒ ꯇꯥꯟꯅꯔꯒꯀꯣ, ꯑꯩꯈꯣꯏꯅ ꯍꯦꯛ ꯀꯩꯅꯣ ꯇꯧ ꯎꯅꯕꯁꯨ ꯉꯝꯗꯕ ꯑꯩꯈꯣꯏꯗꯤ ꯔꯦꯗꯤꯑꯣ, ꯑꯗꯒꯤ ꯃꯔꯛ ꯊꯠꯆꯒꯦ, ꯑꯩꯈꯣꯏ ꯑꯦꯛꯁꯄꯥꯔꯠꯁꯤ ꯎꯅꯅꯕꯒꯤ ꯑꯩꯈꯣꯏ ꯐꯣꯟ-ꯏꯟ ꯄ꯭ꯔꯣꯒꯥꯝꯗ ꯑꯣꯏꯔꯣ, ꯀꯔꯤꯗ ꯑꯣꯏꯔꯣ, ꯑꯗꯒꯤ ꯑꯩꯈꯣꯏ ꯏꯟꯇꯔꯚ꯭ꯌꯨ ꯑꯣꯏꯔꯣ, ꯑꯩꯈꯣꯏ ꯇꯧꯅꯅꯕꯒꯤ ꯑꯩꯈꯣꯏ ꯃꯅꯨꯡꯗ ꯁꯦꯝ ꯁꯥꯕ ꯍꯣꯠꯅꯖꯔꯤ꯫ ꯑꯩꯈꯣꯏ ꯁꯣꯏꯗꯅꯃꯛꯀꯤ ꯇꯧꯖꯔꯛꯀꯅꯤ꯫ ꯂꯣꯏꯅꯅ ꯁꯤ ꯇꯧꯗ꯭ꯔꯤꯉꯩ ꯃꯃꯥꯡꯗ ꯑꯩꯈꯣꯏ ꯅꯤꯡꯊꯧꯀꯥꯕ ꯈꯨꯗꯤꯡꯒꯤ ꯑꯩꯈꯣꯏꯒꯤ ꯑꯦꯒ꯭ꯔꯤꯒꯤ ꯗꯣꯛꯇꯔꯁꯤꯡꯅ ꯑꯩꯈꯣꯏ ꯀꯂꯝ ꯑꯣꯏꯅ ꯏꯕ ꯑꯩꯈꯣꯏꯒꯤ ꯍꯨꯌꯦꯟ ꯂꯥꯟꯄꯥꯎ ꯄꯥꯎꯆꯦꯗ ꯌꯥꯎꯕ ꯀꯂꯝꯗꯨ, ꯃꯗꯨ ꯃꯔꯛ ꯃꯔꯛꯇ ꯑꯗꯨꯝ ꯑꯩꯈꯣꯏ ꯅꯤꯡꯊꯧꯀꯥꯕ ꯈꯨꯗꯤꯡꯒꯤ ꯄꯨꯡ 2 ꯁ꯭ꯋꯥꯏꯗ ꯑꯩꯈꯣꯏ ꯑꯗꯨꯝ ꯃꯔꯛ ꯃꯔꯛꯇ ꯑꯗꯨꯝ ꯄꯥꯊꯣꯛꯆꯕꯅꯤ꯫ ꯑꯣꯖꯥ, ꯑꯗ ꯂꯧꯃꯤꯁꯤꯡꯒꯤꯗꯃꯛꯇ꯫ ꯑꯩꯈꯣꯏꯁꯦ ꯑꯣꯖꯥꯅ ꯍꯥꯏꯕꯤꯗꯨꯁꯨ ꯑꯩꯈꯣꯏ ꯉꯝꯅꯅꯕ ꯍꯣꯠꯅꯖꯒꯦ꯫ ꯄꯨꯡ 2ꯒꯤ ꯅꯨꯡꯊꯤꯟꯁꯦ꯫ ꯅꯨꯡꯊꯤꯟꯒꯤꯁꯦ꯫ ꯑꯩꯁꯦ ꯁꯦꯡꯅ ꯀꯩꯅꯣ, ꯁꯥꯔ, ꯑꯩꯗꯤ ꯂꯧꯕꯨꯛꯇ ꯑꯗꯨꯝ, ꯑꯩꯅ ꯇꯥꯖꯩꯁꯤ ꯔꯦꯗꯤꯑꯣ ꯗꯥꯏꯃꯟꯒ ꯆꯤꯡꯆꯤꯡꯒ ꯑꯗꯨꯝ ꯇꯥꯖꯩꯕꯀꯣ꯫ ꯍꯣꯏ, ꯍꯣꯏ꯫ ꯗꯥꯏꯃꯟꯗꯁꯨ ꯑꯩ ꯑꯗꯨꯝ ꯑꯩ ꯈꯔ ꯀꯩꯅꯣ ꯌꯥꯝ ꯇꯧꯖꯩ꯫ ꯐꯩ, ꯌꯥꯝ ꯐꯩ, ꯑꯣꯖꯥ꯫ ꯑꯗꯩꯗꯤ ꯑꯃꯨꯛ ꯆꯤꯡꯆꯤꯡꯒꯁꯤꯗꯤ ꯑꯅꯤꯁꯤꯃꯗꯤ ꯑꯩ ꯀꯝꯄꯜꯁꯔꯤ ꯑꯣꯏꯔꯦꯕ꯫ ꯍꯣꯏ, ꯍꯣꯏ꯫ ꯑꯗꯨꯒ ꯑꯩꯈꯣꯏ ꯁꯤ ꯅꯨꯡꯁꯤꯠ ꯅꯨꯡꯁꯥ ꯂꯝꯍꯥꯡꯗ ꯑꯗꯨꯝ ꯂꯩꯕꯅ ꯁꯥꯔꯀꯣ꯫ ꯃꯥꯅꯤ, ꯃꯥꯅꯤ꯫ ꯅꯦꯠꯋꯥꯛ ꯅꯥꯇꯩ ꯆꯥꯗꯕ ꯉꯁꯤꯃꯛꯇꯗ ꯍꯣꯏ, ꯍꯣꯏ꯫ ꯑꯩ ꯐꯣꯟ ꯇꯧꯖꯕꯗ ꯐꯣꯟ ꯁꯨꯡꯇꯥ ꯇꯥꯟꯅꯗ꯭ꯔꯦ꯫ ꯑꯩ ꯄꯥꯛꯊꯔꯒ ꯐꯤꯗ ꯈꯨꯝꯖꯤꯜꯂꯒ ꯄꯂꯤ ꯃꯌꯥꯝꯗꯀꯣ, ꯅꯨꯡꯁꯤꯠꯇꯨꯅ ꯄꯂꯤ ꯇꯥꯖꯩꯕꯀꯣ꯫ ꯑꯗ ꯏꯆꯥꯅꯨꯄꯤꯅ ꯆꯥꯛ ꯊꯤꯜꯂꯛꯀꯥꯟꯗ, "ꯕꯕꯥꯗ ꯀꯩꯗꯧꯔꯤꯅꯣ?" ꯍꯥꯏ꯫ ꯑꯩ ꯁꯦꯡꯅ ꯇꯥꯖꯗꯦꯕ꯫ ꯃꯔꯝꯗꯤ ꯁꯥꯔꯅ ꯅꯨꯡꯁꯤꯠ ꯁꯤꯠꯂꯤ, ꯅꯨꯡꯁꯤꯠ ꯁꯤꯠꯐꯝ ꯇꯥꯗꯦ ꯍꯥꯏꯕꯗꯣ꯫ ꯑꯗꯨ ꯅꯨꯡꯁꯤꯠ ꯁꯤꯠꯂꯒ ꯑꯩ ꯐꯨꯔꯤꯠꯁꯤꯅ ꯈꯨꯝꯖꯤꯜꯂꯒ ꯐꯣꯟ ꯇꯧꯖꯕꯅꯤ ꯁꯥꯔ꯫ ꯍꯣꯏ꯫ ꯁꯦꯡꯅ ꯑꯗꯨ ꯑꯗ ꯌꯥꯝ ꯅꯨꯡꯉꯥꯏꯖꯔꯦ ꯑꯣꯖꯥ, ꯑꯩꯒꯤ ꯅꯥꯛꯇ ꯑꯩꯈꯣꯏꯅ ꯂꯥꯛꯆꯕꯁꯤ ꯆꯤꯡꯆꯤꯡ ꯔꯦꯗꯤꯑꯣ ꯑꯔꯣꯏꯕ ꯑꯣꯏꯅ ꯏꯁꯩ ꯑꯃꯇꯪꯗꯤ ꯑꯩꯈꯣꯏꯅ ꯊꯥꯖꯔꯛꯄ ꯌꯥꯕ ꯏꯁꯩ ꯑꯃꯇꯪ, ꯃꯅꯤꯄꯨꯔꯤꯒꯤ ꯐꯤꯂꯝꯒꯤ ꯑꯣꯏꯔꯣ ꯅꯠꯇ꯭ꯔꯒ ꯃꯇꯝ ꯏꯁꯩ ꯑꯣꯏꯔꯣ, ꯑꯃꯇꯪꯗꯤ ꯈꯟꯕꯤꯔꯛꯎꯅꯦ꯫ ꯑꯁꯥ, ꯑꯩꯅ ꯈ꯭ꯋꯥꯏꯗꯒꯤ ꯄꯥꯝꯖꯕ ꯏꯁꯩꯗꯤ ꯑꯩꯈꯣꯏꯁꯤ ꯀꯩꯅꯣ ꯉꯥꯛꯇꯅꯦ, ꯖꯥꯇꯤ ꯃꯌꯥꯝꯅ ꯄꯨꯜꯂ ꯇꯥꯕꯅꯦꯕ꯫ ꯑꯗꯣ ꯑꯩꯅ ꯈ꯭ꯋꯥꯏꯗꯒꯤ ꯄꯥꯝꯖꯕ ꯏꯁꯩꯗꯤꯀꯣ, ꯑꯩꯈꯣꯏꯒꯤ ꯅꯥꯎꯕꯣꯏꯅ ꯁꯛꯄ "ꯉꯁꯤ ꯎꯅꯔꯤꯕ ꯑꯩꯈꯣꯏꯁꯦ ꯍꯌꯦꯡꯅ ꯀꯔꯤ ꯊꯣꯛꯂꯒꯗꯧꯅꯣꯗꯤ ꯈꯪꯗꯦ"꯫ ꯁꯤꯗꯤ ꯑꯩꯒꯤ ꯁꯥꯔ, ꯑꯩꯒꯤ ꯈ꯭ꯋꯥꯏꯗꯒꯤ ꯑꯩꯅ ꯑꯩꯒꯤ ꯏꯁꯩ ꯁꯨꯝ ꯇꯥꯔꯛꯏ ꯃꯇꯝꯗ ꯍꯥꯟꯅꯒꯤ ꯏꯁꯩ ꯃꯌꯥꯝ ꯇꯥꯈ꯭ꯔꯦꯀꯣ, ꯑꯍꯟꯈꯩꯒꯤ ꯃꯌꯥꯝ, ꯑꯩ ꯈ꯭ꯋꯥꯏꯗꯒꯤ ꯄꯥꯝꯖꯕꯁꯦ ꯍꯧꯖꯤꯛꯀꯤ ꯏꯁꯩꯁꯦ ꯑꯩ ꯊꯃꯣꯏ ꯁꯦꯡꯅ ꯄꯥꯝꯖꯩ꯫ ꯃꯗꯨꯃ ꯉꯁꯤꯃꯛ, ꯉꯁꯤ ꯑꯩꯈꯣꯏ ꯀꯩꯅꯣ ꯇꯧꯖꯔꯤꯕꯁꯤꯗ ꯁꯣꯏꯗꯅꯃꯛ ꯊꯥꯅꯕ ꯍꯣꯠꯅꯖꯒꯦ꯫ Thank you, sir. ꯌꯥꯝ ꯑꯗꯨ ꯌꯥꯝ ꯅꯨꯡꯉꯥꯏꯖꯔꯦ꯫ ꯑꯗꯣ ꯍꯧꯖꯤꯛ ꯂꯣꯏꯁꯤꯜꯂꯛꯄꯗ ꯑꯩꯈꯣꯏꯒꯤ ꯑꯣꯖꯥꯁꯤꯒ, ꯑꯣꯖꯥ ꯉꯁꯥꯏꯒꯤ ꯃꯤꯡꯗꯣ ꯑꯝꯇ ꯑꯩ ꯌꯨꯝꯅꯥꯝ ꯃꯪꯂꯦꯝ ꯃꯩꯇꯩ꯫ ꯑꯣ, ꯌꯨꯝꯅꯥꯝ ꯃꯪꯂꯦꯝ ꯃꯩꯇꯩ꯫ ꯍꯣꯏ, ꯁꯥꯔ꯫ ꯑꯣꯖꯥꯒ ꯉꯁꯤ ꯑꯩꯈꯣꯏ ꯎꯅꯕ ꯂꯥꯛꯆꯕ ꯑꯩꯈꯣꯏ ꯆꯤꯡꯆꯤꯡ ꯔꯦꯗꯤꯑꯣꯒꯤ ꯃꯥꯏꯀꯩꯗꯒꯤ ꯑꯣꯖꯥꯅ ꯃꯇꯝ ꯑꯆꯤꯟꯕ ꯀꯌꯥ ꯀꯥꯏꯊꯣꯛꯄꯤꯗꯨꯅ ꯑꯣꯖꯥꯒꯤ ꯊꯥꯔꯤꯕ ꯐꯥꯔꯝꯁꯤꯗ ꯍꯧꯔꯤꯕ ꯄꯥꯝꯕꯤꯁꯤꯡ ꯑꯗ ꯑꯩꯈꯣꯏꯗ ꯌꯦꯡꯍꯟꯕꯤꯕ, ꯎꯍꯟꯕꯤꯕ, ꯋꯥꯔꯤ ꯋꯥꯇꯥꯏ ꯇꯧꯕꯤꯕ, ꯁꯤꯒꯤꯗꯃꯛꯇ ꯑꯣꯖꯥꯕꯨ ꯍꯟꯅ ꯍꯟꯅ ꯊꯥꯒꯠꯆꯔꯤ꯫ ꯑꯗꯨꯒ ꯃꯇꯝ ꯂꯩꯕ ꯈꯤꯕꯤꯛꯇ ꯍꯟꯗꯛ ꯌꯥꯝꯅ ꯂꯣꯛꯄ ꯑꯣꯏꯕꯤꯔꯣ ꯍꯥꯏꯅ ꯍꯣꯏ, ꯁꯥꯔ꯫ ꯑꯩꯈꯣꯏ ꯆꯤꯡꯆꯤꯡ ꯔꯦꯗꯤꯑꯣꯒꯤ ꯃꯥꯏꯀꯩꯗꯒꯤ ꯑꯣꯖꯥꯗ ꯑꯩꯈꯣꯏ ꯏꯁꯣꯔꯒꯤ ꯃꯐꯝꯗ ꯈꯨꯔꯨꯝꯖꯔꯤ꯫ ꯑꯔꯣꯏꯕ ꯑꯣꯏꯅ ꯁꯥꯔ, ꯍꯥꯏꯕꯤꯌꯨ, ꯍꯥꯏꯕꯤꯌꯨ꯫ ꯑꯩꯅ ꯑꯁꯨꯛ ꯀꯨꯏꯅ ꯀꯣꯏꯔꯛꯏꯕ ꯊꯕꯛ ꯇꯧꯔꯛꯏꯕꯁꯦ, ꯁꯥꯔ, ꯑꯩꯅ ꯄꯤꯁꯛ ꯄꯤꯛꯏꯉꯩꯗꯒꯤ ꯑꯩꯒꯤ ꯌꯨꯝ ꯄꯥꯟꯅꯤꯡꯉꯩꯗꯒꯤ ꯏꯃꯥ ꯏꯄꯥ ꯃꯇꯨꯡ ꯏꯜꯂꯒ ꯑꯩ ꯍꯤꯡꯒꯣꯜ ꯀꯣꯏꯖꯔꯤ꯫ ꯑꯩꯅ ꯍꯦꯛ ꯇꯧꯔꯛꯄꯗꯒꯤ ꯑꯩꯒꯤ ꯀꯥꯟꯅꯕꯗꯣ ꯃꯌꯥꯝꯅ ꯂꯩꯀꯥꯏ ꯃꯌꯥꯝ ꯑꯃ ꯇꯧꯔꯦ, ꯁꯥꯔ, ꯀꯣ꯫ ꯌꯥꯝ ꯐꯩ, ꯌꯥꯝ ꯐꯩ꯫ ꯁꯤꯗꯩꯗ ꯉꯁꯤꯐꯥꯎꯗ ꯀꯅꯥꯒꯨꯝꯕ ꯑꯃꯠꯇꯅ ꯁꯨꯃꯥꯏꯅ ꯇꯧꯏ ꯈꯪꯕꯤꯗꯕ, ꯉꯁꯤ ꯆꯤꯡꯆꯤꯡ ꯔꯦꯗꯤꯑꯣꯒꯤ ꯃꯥꯏꯀꯩꯗꯒꯤ ꯑꯩꯕꯨ ꯁꯨꯃꯥꯏꯅ ꯁꯛ ꯈꯪꯕꯤꯗꯅ ꯁꯨꯃꯥꯏꯅ ꯑꯩꯒꯤ ꯍꯧꯔꯛꯈꯤꯕ ꯋꯥꯔꯤ, ꯑꯗꯩꯗꯤ ꯑꯩꯒꯤ ꯄꯨꯛꯅꯤꯡꯒꯤ ꯑꯣꯏꯕ ꯋꯥꯔꯤ ꯐꯣꯡꯗꯣꯛꯍꯟꯕꯁꯦ, ꯃꯥꯅꯤ, ꯃꯥꯅꯤ꯫ ꯁꯤꯗꯤ ꯑꯩꯒꯤ ꯄꯨꯟꯁꯤꯒꯤ ꯑꯣꯏꯅ ꯑꯩ ꯆꯤꯡꯆꯤꯡ ꯔꯦꯗꯤꯑꯣꯕꯨ ꯀꯥꯎꯕ ꯉꯝꯃꯣꯏ ꯍꯥꯏꯅ ꯂꯧꯖꯔꯤ꯫ ꯑꯣꯖꯥꯕꯨꯁꯨ ꯑꯩꯈꯣꯏꯅ ꯊꯥꯒꯠꯆꯔꯤ꯫ ꯊꯥꯒꯠꯆꯔꯤ꯫ Thank you, ꯑꯣꯖꯥ꯫ ꯊꯥꯒꯠꯆꯔꯤ꯫ ꯁꯥꯔ꯫ ꯃꯥꯏ ꯏꯇꯦꯟ ꯇꯦꯟꯅ꯫ ꯉꯁꯤꯁꯦ ꯄꯥꯝꯕꯤ ꯑꯃꯈꯛꯇꯪ ꯑꯉꯥꯡꯈꯩꯀꯣ, ꯄꯥꯝꯕꯤ ꯑꯃꯈꯛꯇꯪ ꯇꯥꯜꯂ ꯌꯦꯡꯉꯦ꯫ ꯌꯦꯡꯁꯤ, ꯌꯦꯡꯁꯤ꯫ ꯑꯂꯨ ꯇꯔꯦꯠ ꯄꯥꯜꯂꯝꯃꯦꯕ꯫ ꯍꯧꯖꯤꯛ ꯌꯦꯡꯕ ꯌꯥꯒꯗ꯭ꯔꯥ ꯍꯥꯏꯕ? ꯈꯣꯠꯁꯤꯔꯥ? ꯑꯝꯇꯪ ꯈꯣꯠꯁꯤ꯫ ꯌꯦꯡꯁꯤ꯫ ꯈꯣꯠꯁꯤ꯫ ꯑꯗꯨꯗꯤ ꯁ꯭ꯋꯥꯏꯗ ꯍꯦꯛꯇ ꯈꯣꯠꯂꯒꯦ꯫ ꯈꯣꯠꯂꯣ꯫ ꯁꯤꯅ ꯏꯁꯤꯡ ꯆꯟꯕ, ꯑꯁꯣꯝꯗ ꯆꯜꯂꯤ ꯁꯨꯃꯥꯏꯅ, ꯁꯤ ꯂꯣꯏꯈ꯭ꯔꯕꯩꯔꯥ? ꯁꯥꯔ, ꯁꯤ ꯀꯩꯅꯣꯅꯦ, ꯑꯩꯅ ꯆꯟꯒꯦ꯫ ꯑꯣ, ꯆꯟꯗ꯭ꯔꯤꯕꯅꯦꯕ? ꯑꯂꯨꯁꯦ ꯌꯥꯝ ꯅꯧꯕ, ꯂꯦꯅ ꯐꯨꯗꯠꯈꯤꯕꯩꯅꯦꯕ꯫ ꯑꯣ꯫ ꯑꯗꯣ ꯆꯟꯁꯤꯔꯅ ꯈꯟꯕ, ꯀꯥꯡꯕꯨ ꯑꯃꯅꯗꯤ ꯆꯜꯂꯨꯔꯅꯨ ꯍꯥꯏꯕ꯫ ꯑꯣ, ꯑꯁ, ꯑꯗꯣ ꯆꯥꯎꯔꯦ꯫ ꯈꯤꯇꯪ ꯈꯤꯇꯪ ꯆꯟꯁꯤꯔꯅ ꯑꯩꯅ ꯀꯩꯅꯣ ꯇꯧꯖꯕꯅꯤ, ꯁꯥꯔ꯫ ꯉꯁꯥꯏ ꯄꯥꯝꯕꯤ ꯑꯃ ꯑꯉꯥꯡꯈꯩꯅ, ꯑꯁ, ꯑꯉꯥꯡ ꯆꯥꯛ ꯆꯥꯅꯕ ꯂꯥꯛꯑꯦ꯫ ꯍꯣꯏ꯫ ꯑꯂꯨꯗꯨ ꯄꯨꯔꯛꯇ꯭ꯔꯦ, ꯑꯂꯨ ꯈꯤꯇ ꯀꯩꯅꯣ ꯇꯧꯒꯦꯅ ꯍꯥꯏꯕ ꯀꯥꯟꯗ ꯄꯥꯝꯕꯤ ꯑꯃ ꯑꯩ ꯇꯥꯜꯂ ꯌꯦꯡꯉꯦ꯫ ꯑꯂꯨ ꯇꯔꯦꯠ ꯄꯥꯜꯂꯝꯃꯦꯕ꯫ ꯑꯣ꯫ ꯑꯂꯨ ꯇꯔꯦꯠ ꯄꯥꯟꯕꯗꯨ꯫ ꯑꯁꯤꯗꯒꯤ ꯅꯨꯃꯤꯠ ꯀꯌꯥꯅꯤ ꯂꯩꯔꯒ ꯄꯨꯂꯞ ꯇꯥꯟꯕ ꯌꯥꯗꯣꯏꯅꯣ? ꯁꯥꯔ, ꯁꯤꯁꯦ ꯑꯩ ꯋꯥꯈꯜꯗꯗꯤ ꯊꯥ ꯃꯈꯥꯏꯃꯨꯛ ꯊꯝꯒꯦ ꯈꯟꯕꯅꯦ, ꯁꯥꯔ꯫ ꯊꯥ ꯃꯈꯥꯏꯃꯨꯛ꯫ ꯑꯗꯣ ꯁꯤꯁꯦ ꯀꯩꯅꯣ ꯇꯧꯗꯧ ꯃꯥꯜꯂꯦ꯫ ꯑꯂꯨꯁꯦ ꯍꯟꯗꯛ ꯂꯦꯟꯅ ꯐꯨꯈꯤꯕꯒꯤ ꯂꯣꯏꯅꯃꯛ ꯑꯗꯩ ꯁꯣꯛꯄꯅꯦ꯫ ꯅꯣꯡ ꯆꯤꯡ ꯇꯥꯁꯜꯂꯗꯤ ꯑꯃꯨꯛ ꯐꯔꯛ ꯑꯃꯨꯛ ꯇꯥꯗꯣꯏꯅꯤꯅꯦ꯫ ꯁꯥꯔ, ꯑꯗꯨꯒꯤꯗꯤ ꯊꯣꯏꯗꯣꯛꯅ ꯈꯟꯗꯦ꯫ ꯑꯗꯨꯗꯤ ꯀꯩꯁꯨ ꯇꯧꯔꯣꯏꯗꯕ? ꯈꯟꯗꯦꯗꯤ, ꯑꯩꯈꯣꯏꯒꯤ, ꯑꯩꯒꯤ ꯂꯝꯁꯤꯗꯤꯀꯣ, ꯁꯥꯔ, ꯄꯨꯔꯥ ꯏꯁꯤꯡꯁꯦ ꯁꯤꯠ ꯅꯥꯟꯅ ꯍꯦꯛ ꯇꯥꯔꯛꯄꯁꯦ, ꯂꯣꯏꯅꯃꯛ ꯆꯨꯝꯊꯕ ꯑꯃ ꯁꯦꯝꯃꯦꯕ꯫ ꯑꯣ, ꯁꯦꯝꯃꯦꯕ꯫ ꯁꯤꯠ ꯅꯥꯟꯅ ꯀꯪꯈꯤꯗꯣꯏꯅꯦꯕ꯫ ꯑꯣ꯫ ꯑꯗꯣ ꯑꯄꯨꯟꯕꯗ ꯁꯤ ꯑꯂꯨ ꯊꯥꯔꯤꯁꯤꯡꯁꯦ ꯁꯤꯗꯤ ꯖꯒꯥ ꯀꯌꯥ ꯑꯣꯏ? ꯄꯔꯤ ꯀꯌꯥ ꯑꯣꯏ? ꯂꯧ ꯁꯪꯉꯝ ꯑꯃꯒ ꯄꯔꯤ ꯐꯥꯗꯦꯕ? ꯄꯔꯤ ꯐꯥꯗꯦ꯫ ꯂꯧ ꯁꯪꯉꯝ ꯑꯃ ꯂꯧꯁꯦꯟ ꯑꯃꯗꯤ꯫ ꯑꯣ꯫ ꯑꯁꯤꯗ, ꯁꯦ, ꯁꯤꯗ ꯑꯩ ꯍꯥꯟꯅ ꯀꯩꯅꯣ ꯊꯥꯔꯝꯕꯅꯦ, ꯇꯔꯕꯨꯖꯀ꯫ ꯑꯣ, ꯇꯔꯕꯨꯖ ꯊꯥꯕꯁꯤꯗꯅꯦꯕ? ꯊꯕꯤꯒ ꯈꯣꯡꯗ꯭ꯔꯨꯝꯒ ꯃꯥꯏꯔꯦꯟꯒ ꯊꯥꯔꯝꯕꯅꯦꯕ꯫ ꯑꯣ꯫ ꯁꯤ ꯇꯔꯕꯨꯖꯁꯤ ꯁꯤꯒꯤ ꯐꯩꯗꯣꯝꯁꯤ ꯄꯨꯔꯥ ꯇꯔꯕꯨꯖ ꯊꯥꯕꯅꯦ꯫ ꯑꯗꯨ ꯁꯤ ꯑꯂꯨꯁꯤ ꯁꯤ ꯀꯩꯅꯣ, ꯀꯌꯥꯒꯨꯝꯕ, ꯃꯣꯟ ꯀꯌꯥꯒꯨꯝꯕ ꯂꯣꯛꯄ ꯌꯥꯏ ꯁꯤꯗ ꯑꯗꯨꯗꯤ? ꯑꯁ, ꯍꯥꯏꯐꯦꯠ ꯃꯗꯨ ꯆꯥꯎꯔꯥꯛꯄ ꯍꯥꯏꯕꯗ꯫ ꯁꯥꯔ, ꯑꯩꯒꯤ ꯃꯣꯠꯇꯗꯤ ꯍꯟꯗꯛꯁꯦ ꯑꯂꯨꯁꯦ ꯑꯄꯨꯟꯕꯗ? ꯕꯦꯒ 100 ꯗꯒꯤꯅ 150 ꯐꯥꯎ ꯃꯅꯨꯡꯗ ꯂꯣꯛꯀꯅꯤ ꯈꯜꯂꯝꯕꯅꯦꯕ꯫ ꯑꯣ꯫ ꯑꯗꯣ ꯍꯟꯗꯛꯀꯤ ꯂꯦꯟꯗꯨꯅ ꯑꯂꯨꯁꯦ ꯐꯖꯅ ꯐꯔꯝꯕ ꯃꯇꯨꯡꯗ ꯂꯣꯏ ꯐꯨꯒꯥꯏꯔꯒ, ꯑꯗꯩꯗꯤ ꯁꯤ ꯁꯥꯔ, ꯁꯤ ꯂꯣꯏ ꯇꯠꯂꯤꯁꯦ, ꯂꯣꯏ ꯇꯠꯂꯤꯁꯦ꯫ ꯇꯦꯛꯏꯁꯦ꯫ ꯑꯗꯨꯅ ꯑꯩ ꯍꯧꯖꯤꯛ ꯐꯥꯎꯗ ꯑꯩ ꯋꯥꯈꯜꯗ ꯕꯦꯒ ꯑꯩꯈꯣꯏ ꯀꯦꯖꯤ 2500 ꯑꯁꯤꯐꯥꯎꯇꯤ ꯐꯪꯒꯗ꯭ꯔꯅ ꯈꯜꯂꯤ꯫ ꯂꯣꯛꯀꯗ꯭ꯔꯥ ꯍꯥꯏꯅ ꯌꯥꯝ ꯈꯜꯂꯦꯕ꯫ ꯄꯤꯛꯄꯗ꯫ ꯑꯣ꯫ ꯌꯥꯝ ꯅꯨꯡꯉꯥꯏ꯫ ꯑꯗꯨ ꯁꯨꯃꯥꯏꯅ ꯑꯣꯖꯥꯅ ꯌꯥꯝꯅ ꯀꯩꯅꯣ ꯇꯧꯅ ꯍꯣꯠꯅꯕꯤꯕꯁꯤ ꯌꯥꯝꯅ ꯃꯃꯜ ꯌꯥꯝꯕ ꯀꯩꯅꯣ꯫ ꯁꯥꯔ, ꯃꯃꯥꯡꯗꯗꯤꯀꯣ, ꯑꯩ ꯁꯤ ꯐꯩꯗꯣꯝꯁꯤꯒ ꯇꯔꯕꯨꯖ ꯊꯥꯏꯌꯦꯕ꯫ ꯃꯅꯤꯡꯒꯤ ꯐꯩꯗꯣꯝꯁꯤꯅ ꯊꯕꯤ ꯊꯥꯏ꯫ ꯁꯤꯅ ꯑꯃꯨꯛ ꯃꯥꯏꯔꯦꯟꯒ ꯀꯩꯅꯣ ꯐꯩꯗꯣꯝ 11ꯅꯤ ꯄꯨꯟꯅ꯫ ꯑꯣ, ꯃꯥꯏꯔꯝꯈꯣꯡ ꯑꯗꯨꯝ ꯊꯥꯖꯕꯅꯦ ꯁꯤꯗ꯫ ꯃꯐꯩꯗ ꯂꯩꯔꯤꯁꯦ꯫ ꯇꯔꯕꯨꯖꯁꯦ ꯁꯥꯔ, ꯑꯩ ꯍꯥꯏꯁꯦ, ꯀꯛꯆꯤꯡꯒꯤ ꯑꯉꯥꯡꯈꯩꯗꯤ ꯂꯣꯏ ꯈꯪꯅꯕ, ꯃꯣꯏ ꯃꯁꯦꯟ ꯈꯪꯅꯕꯅꯦꯕ꯫ ꯀꯛꯆꯤꯡꯒꯤ ꯄꯣꯂꯛꯇ ꯌꯣꯟꯕ ꯀꯥꯡꯕꯨꯁꯦ, ꯁꯤꯒꯤ ꯇꯔꯕꯨꯖ ꯑꯩꯅ ꯁꯦꯝ ꯀꯣꯝꯂꯥ ꯌꯣꯟꯕ ꯀꯥꯡꯕꯨꯗꯣ꯫ ꯁꯦꯝ ꯀꯣꯝꯂꯥ ꯌꯣꯟꯕ ꯀꯥꯡꯕꯨꯁꯦ꯫ ꯄꯔꯦꯡꯗꯣ ꯑꯣꯏꯔꯝꯒꯅꯤ꯫ ꯑꯗꯨ ꯇꯔꯕꯨꯖ ꯁꯨꯃꯥꯏꯅ ꯊꯥꯕ, ꯀꯩꯅꯣ, ꯄꯣꯂꯛꯀꯤ ꯉꯥ ꯌꯣꯟꯕ ꯇꯥꯏꯅ ꯄꯔꯦꯡꯗꯣ꯫ ꯃꯗꯨ ꯇꯔꯕꯨꯖ ꯊꯥꯏ꯫ ꯑꯗꯨꯒ ꯂꯝꯈꯥꯏꯒꯤ ꯇꯔꯕꯨꯖ ꯑꯩꯉꯣꯟꯗ ꯄꯤ꯫ ꯍꯣꯏ, ꯃꯣꯏꯅ, ꯃꯣꯏꯒ ꯑꯩꯒ ꯈꯦꯠꯅꯕꯗꯤ ꯈꯔ ꯂꯩ꯫ ꯑꯩꯅ ꯁꯥꯔꯀꯣ ꯊꯥꯕꯁꯤꯗ ꯄꯣꯠꯁꯦ, ꯁꯤ ꯑꯂꯨ ꯊꯥꯕꯩꯅꯦ ꯁꯥꯔ꯫ ꯆꯔꯨꯁꯦ ꯂꯣꯏꯅꯃꯛ ꯊꯥꯔ ꯊꯥꯕꯅꯤꯅ ꯇꯔꯕꯨꯖꯁꯦ ꯑꯝꯇ ꯀꯥꯏꯗꯦ꯫ ꯐꯤꯕꯝ ꯁꯣꯏꯗꯦ, ꯀꯩꯝ ꯁꯣꯏꯗꯦ꯫ ꯑꯗꯣ ꯇꯔꯕꯨꯖꯁꯦ ꯁꯥꯔ ꯍꯥꯏꯁꯤꯅ, ꯑꯁ, ꯇꯔꯕꯨꯖ ꯀꯤꯂꯣꯗ ꯂꯨꯄꯥ 10 ꯈꯛ ꯄꯤꯒꯦ ꯍꯥꯏꯔꯦ ꯃꯣꯏ꯫ ꯑꯗꯨꯗꯒꯤꯅꯦꯕ ꯑꯂꯨꯔꯣꯝꯗ ꯍꯣꯡꯉꯛꯈꯤꯁꯦ꯫ ꯑꯗꯨꯒꯤ ꯅꯠꯇꯦ ꯁꯥꯔ꯫ ꯅꯠꯇꯦꯕ꯫ ꯑꯗꯨꯒꯤ ꯅꯠꯇꯦ꯫ ꯍꯣꯔꯇꯤꯀꯜꯆꯔ ꯗꯤꯄꯥꯔꯠꯃꯦꯟꯅꯅꯦ, ꯑꯩꯉꯣꯟꯗ ꯆꯍꯤ ꯁꯦꯁꯟ ꯇꯧꯔꯛꯄ꯫ ꯑꯃꯅꯤꯁꯦ, ꯃꯣꯏ ꯑꯗꯨꯝ ꯑꯩꯒꯤ ꯄꯣꯠꯁꯦ ꯑꯗꯨꯝ ꯆꯦꯛ ꯇꯧꯋꯦ, ꯐꯣꯇꯣ ꯀꯥꯞ ꯀꯥꯞꯇꯅ ꯑꯗꯨꯝ ꯇꯧꯋꯦꯗꯀꯣ꯫ ꯃꯣꯏꯅ ꯍꯟꯗꯛ ꯆꯍꯤꯁꯦ ꯑꯩꯉꯣꯟꯗ ꯀꯔꯤ ꯊꯥꯅꯤꯡꯉꯦ ꯍꯪꯉꯛꯄꯗꯣ, ꯃꯣꯏ ꯑꯁ, ꯑꯩꯅ ꯑꯂꯨꯗꯤ ꯑꯃꯨꯛꯇꯪ ꯊꯥꯅꯤꯡꯉꯤ ꯍꯥꯏꯕꯗ ꯃꯣꯏꯅ ꯑꯂꯨꯗꯤ ꯑꯁꯤꯅ ꯏꯁꯥꯒꯤ ꯂꯧꯐꯝꯅꯦꯕ ꯁꯤꯅ? ꯏꯁꯥꯒꯤ ꯂꯧꯐꯝ꯫ ꯏꯁꯥꯒꯤꯅꯦ꯫ ꯑꯩꯒꯤ ꯏꯁꯥꯒꯤ ꯂꯧꯐꯝ ꯑꯥꯕꯨꯛꯅꯦꯕ꯫ ꯁꯤ ꯏꯅꯥꯎꯄꯥꯁꯤꯡꯒꯤꯅꯦꯕ꯫ ꯏꯅꯥꯎꯄꯥꯁꯤꯡꯒꯤꯗ ꯃꯣꯏꯅ ꯍꯪꯒꯥꯝ ꯈꯤꯇꯪ ꯍꯨꯟꯒꯦꯅ ꯍꯨꯟꯕ꯫ ꯍꯟꯗꯛꯁꯦ ꯅꯣꯡꯁꯨ ꯆꯨꯕ, ꯑꯗꯩꯗꯤ ꯑꯩꯅꯁꯨ ꯃꯥꯏ ꯑꯣꯟꯁꯤꯟꯕ ꯉꯝꯗꯦ꯫ ꯃꯣꯏꯒꯤꯗ ꯑꯩꯒꯤꯗꯤ ꯈꯪ ꯍꯣꯠꯅꯕꯗ ꯍꯣꯠꯅ ꯉꯝꯗꯕꯒꯤ ꯃꯣꯏꯒꯤ ꯍꯪꯒꯥꯝꯗꯤ ꯂꯣꯏ ꯃꯃꯥꯡ ꯆꯠꯇ ꯑꯩ ꯍꯪꯒꯥꯝ ꯍꯨꯜꯂꯦ꯫ ꯁꯤꯒꯤ, ꯁꯤꯐꯧꯇ, ꯁꯤ ꯐꯩꯗꯣꯝꯁꯤꯐꯥꯎ ꯑꯩ ꯁꯥꯔꯀꯣ, ꯑꯩ ꯈꯣꯡꯗ꯭ꯔꯨꯝ ꯊꯥꯏ꯫ ꯃꯊꯪ ꯐꯩꯗꯣꯝꯗꯒꯤꯗꯤꯅ ꯑꯩ ꯍꯪꯒꯥꯝ ꯂꯩꯔꯦ, ꯍꯪꯒꯥꯝꯁꯦ ꯂꯦꯝꯃꯒ ꯀꯥꯕ ꯋꯥꯕ꯫ ꯑꯗꯩ ꯊꯥꯔꯝꯗꯥꯏ ꯀꯩꯅꯣꯗꯗꯤ ꯏꯟꯖꯤꯟꯅ ꯅꯠꯇ꯭ꯔꯒ ꯃꯤꯅ ꯁꯨꯕꯗꯤ ꯏꯟꯖꯤꯟꯅ ꯉꯥꯛꯇꯪ? ꯏꯟꯖꯤꯟꯅ ꯉꯥꯛꯇꯅꯤ꯫ ꯉꯥꯛꯇꯅꯦ꯫ ꯁꯨꯔꯤ ꯆꯤꯡꯕꯁꯨ ꯏꯟꯖꯤꯟꯅꯤ ꯁꯥꯔ꯫ ꯍꯣꯏ꯫ ꯑꯗꯨꯒ, ꯁꯤꯁꯨ ꯏꯟꯖꯤꯟꯅ ꯆꯤꯡꯕ꯭ꯔꯥ? ꯏꯟꯖꯤꯟꯅ ꯆꯤꯡꯉ ꯃꯇꯨꯡꯗ ꯀꯥꯕꯛ ꯀꯥꯕꯛ ꯈꯣꯀꯠꯄꯅꯦꯕ꯫ ꯑꯩꯈꯣꯏ ꯌꯣꯝꯄꯥꯛ ꯇꯧꯔꯒ ꯈꯨꯂꯪ ꯅꯦꯛꯑꯒ ꯀꯥꯕꯛ ꯀꯥꯕꯛ ꯈꯣꯀꯠꯂꯒ ꯑꯗꯨ ꯊꯥꯕꯅꯤ꯫ ꯑꯁ, ꯌꯥꯝ ꯑꯆꯧꯕ ꯀꯩꯅꯣ ꯑꯃꯅꯤ ꯑꯣꯖꯥꯁꯦ꯫ ꯑꯗꯣ ꯁꯤꯗꯒꯤꯗꯤ ꯁꯥꯔ ꯇꯥꯟꯗ꯭ꯔꯤꯕꯅꯤꯅ ꯈꯪꯗꯦꯀꯣ꯫ ꯑꯗꯣ ꯈꯣꯡꯗ꯭ꯔꯨꯝ, ꯃꯥꯏꯔꯦꯟ, ꯊꯕꯤ ꯊꯥꯕꯁꯤꯅꯀꯣ꯫ ꯍꯧꯖꯤꯛ ꯎꯔꯦ, ꯍꯧꯖꯤꯛ ꯇꯥꯟꯕꯒꯤ ꯍꯧꯖꯤꯛ ꯄꯩꯁꯥꯗꯤ ꯆꯪꯗꯦ, ꯑꯗꯨꯒ ꯑꯁ, ꯒ꯭ꯔꯣꯠꯇꯤ ꯑꯗꯨꯒꯤ ꯁꯦꯟꯗꯣꯡꯗꯤ ꯌꯥꯝ, ꯑꯗꯨ ꯁꯤ ꯋꯥꯈꯟꯗꯗꯤ ꯅꯨꯡꯉꯥꯏꯕꯤꯔꯝꯃꯅꯤꯅꯦ, ꯅꯍꯥꯟ ꯋꯥꯈꯤꯕ ꯅꯨꯡꯁꯥ ꯃꯔꯛꯇ ꯂꯨ ꯆꯤꯡꯕꯒꯤ ꯀꯩꯗꯧꯕꯒꯤ ꯍꯧꯖꯤꯛ ꯃꯅꯥꯁꯤ ꯁꯪꯅ ꯎꯔꯀꯥꯟꯗꯗꯤ ꯑꯁ, ꯍꯟꯗꯛꯀꯤ ꯋꯥꯈꯤꯕꯗꯤ ꯈꯔꯗꯤ ꯐꯔꯝꯃꯅꯤ꯫ ꯋꯥꯕꯗꯤ ꯐꯩꯕ ꯁꯥꯔ, ꯃꯥꯏꯊꯣꯡꯗ ꯈꯔꯗꯤ꯫ ꯍꯟꯗꯛꯀꯤ ꯂꯦꯟꯗꯣ ꯇꯥꯍꯟꯗ꯭ꯔꯒꯗꯤꯀꯣ ꯑꯩꯒꯤ ꯋꯥꯈꯜꯗ, ꯑꯗꯨꯁꯨ ꯄ꯭ꯔꯀꯤꯇꯤꯅꯤꯅ ꯑꯃꯨꯛꯁꯨ ꯈꯥꯝꯕ ꯑꯗꯨꯁꯨ ꯌꯥꯗꯦꯅꯦ꯫ ꯈꯥꯝꯕ ꯌꯥꯗꯕ꯫ ꯑꯗꯨꯅ ꯃꯁꯥꯒꯤ ꯅꯦꯆꯔꯅꯤꯅ꯫ ꯑꯩꯒꯤ ꯋꯥꯈꯜꯗꯗꯤ ꯄꯨꯔꯥ ꯇꯨꯝꯕ ꯌꯥꯗ꯭ꯔꯦ꯫ ꯅꯨꯡꯉꯥꯏꯇ꯭ꯔꯦ, ꯋꯥꯈꯜ ꯁꯨꯡꯌꯥ ꯌꯥꯗ꯭ꯔꯦ꯫ ꯁꯤꯗ ꯁꯪ ꯅꯨꯡꯗꯤ ꯁꯥ ꯂꯩꯇꯦꯀꯣ? ꯑꯩꯒꯤ ꯁꯪꯁꯦ ꯁꯤꯗ, ꯁꯪꯁꯦ ꯃꯆꯥ ꯑꯃ ꯁꯥꯔꯝꯃꯦ꯫ ꯍꯣꯏ, ꯑꯩ ꯑꯗꯣ ꯍꯟꯗꯛ ꯅꯨꯡꯁꯥ ꯁꯥꯔꯛꯄꯗ ꯉꯥꯏꯍꯥꯛ ꯄꯣꯊꯥꯐꯝ ꯁꯤꯗꯣꯛꯑꯒ ꯁꯪꯐꯝ ꯑꯃꯨꯛ ꯆꯥꯎꯅ ꯊꯣꯜꯂꯒ, ꯑꯗꯣ ꯃꯊꯪꯗꯩꯗꯤ ꯐꯖꯅ ꯆꯥꯎꯅ ꯁꯥꯔꯒꯦꯅ ꯎ ꯈꯥꯏꯕ ꯂꯩꯔꯦ, ꯂꯣꯏꯅꯃꯛ ꯀꯝꯄ꯭ꯂꯤꯠ, ꯎꯈꯣꯡ ꯂꯣꯏ ꯀꯝꯄ꯭ꯂꯤꯠ ꯊꯝꯃꯦ꯫ ꯑꯗꯨꯅꯦ, ꯑꯗꯨꯅꯦ꯫ ꯍꯟꯗꯛꯀꯤ ꯄꯣꯠꯁꯦ ꯍꯦꯛ ꯂꯣꯛ ꯂꯣꯏꯕꯒ ꯑꯩꯈꯣꯏ ꯁꯥꯔꯒ ꯆꯥꯎꯅ ꯑꯩꯈꯣꯏꯒꯤ ꯄꯨꯟꯁꯤꯒꯤ ꯑꯣꯏꯅꯀꯣ ꯁꯥꯔꯀꯣ꯫ ꯁꯤꯗꯤ ꯁꯤꯟꯐꯝ ꯑꯃ ꯑꯣꯏꯅ ꯑꯗꯨꯝ ꯄꯨꯟꯁꯤꯒꯤ ꯑꯣꯏꯅ ꯑꯆꯧꯕ ꯁꯤ ꯊꯕꯛ ꯑꯆꯧꯕ ꯑꯩꯅ ꯄꯤꯁꯛ ꯄꯤꯛꯏꯉꯩꯗ ꯁꯥꯔꯀꯣ, ꯌꯨꯝ ꯀꯩ ꯄꯥꯟꯉꯩꯗ ꯑꯩꯒꯤ ꯕꯕꯥꯁꯤ ꯑꯩꯈꯣꯏꯒꯤ ꯊꯥꯏꯅ ꯑꯂꯨ ꯄꯣꯂꯥꯡ ꯍꯥꯏꯗꯅ, ꯑꯩꯈꯣꯏꯗꯤ ꯒ꯭ꯌꯥꯟ ꯇꯥꯍꯧꯗ꯭ꯔꯦꯀꯣ꯫ ꯑꯂꯨ ꯄꯣꯂꯥꯡ ꯕꯣꯔꯥꯗ ꯅꯠꯇꯕ ꯁꯥꯔꯀꯣ, ꯑꯂꯨ ꯄꯣꯂꯥꯡ ꯑꯃ ꯇꯧꯔꯒ ꯊꯥꯔꯒ ꯑꯩꯈꯣꯏ, ꯁꯥꯔ, ꯁꯦꯡꯅ ꯍꯥꯏꯀꯥꯟꯗ ꯐꯥꯏꯔꯦꯟ ꯄꯟꯆꯃꯤꯒꯤ ꯂꯤꯂꯥꯁꯦ ꯑꯩ ꯂꯤꯂꯥ ꯌꯦꯡ ꯆꯠꯇꯦꯕ꯫ ꯕꯕꯥꯅ ꯂꯨꯄꯥ 5 ꯄꯤꯔꯒ ꯍꯥꯏ ꯀꯥꯟꯗ ꯑꯩ ꯌꯥꯝ ꯍꯔꯥꯎꯖꯩꯕ꯫ ꯂꯤꯂꯥ ꯐꯂꯥꯁꯦ ꯀꯌꯥꯝ ꯄꯥꯝꯖꯕ꯫ ꯑꯗꯣ ꯁꯥꯔ, ꯏꯁꯩꯗꯤꯅꯦ, ꯏꯁꯩꯗꯤ ꯑꯗꯨꯛꯀꯤ ꯃꯇꯤꯛ ꯄꯥꯝꯖꯕ꯫ ꯄꯥꯝꯃꯦꯕ꯫ ꯑꯗꯨꯅ ꯑꯩꯒꯤ ꯑꯗꯨꯝ ꯍꯤꯡꯒꯣꯜ ꯁꯪꯉꯣꯏ ꯃꯍꯧꯁꯥꯗꯤ ꯑꯩꯈꯣꯏ ꯂꯥꯡꯃꯩꯗꯣꯟꯁꯦ ꯐꯥꯏꯔꯦꯟ ꯄꯟꯆꯃꯤꯁꯦ ꯂꯤꯂꯥ ꯑꯍꯨꯝ ꯑꯍꯨꯝ ꯇꯧꯔꯝꯃꯦ ꯁꯥꯔ꯫ ꯁꯥꯔꯁꯨ ꯈꯪꯕꯤꯔꯝꯒꯅꯤ꯫ ꯑꯗꯨ ꯃꯇꯝꯗ ꯕꯕꯥꯅ ꯍꯤꯡꯒꯣꯜꯁꯦ ꯄꯤꯛꯏꯉꯩꯗ ꯕꯕꯥꯅ, "ꯑꯦ, ꯉꯁꯤꯗꯤ ꯂꯤꯂꯥ ꯌꯦꯡꯒꯦ, ꯁꯟ ꯁꯪꯒꯦꯔꯥ?" ꯑꯩ ꯂꯨꯄꯥ 5 ꯈꯛꯇꯪ ꯂꯧꯔ ꯁꯟ ꯁꯪꯉꯦ꯫ ꯑꯗꯨꯒꯤ ꯃꯇꯝꯗꯒꯤ ꯑꯩꯒꯤ, ꯑꯗꯨꯗꯒꯤ ꯍꯧꯅ ꯑꯗꯨꯝ ꯕꯕꯥꯒꯤ ꯃꯇꯨꯡ ꯏꯜꯂꯒ ꯑꯗꯨꯝ ꯑꯩ ꯆꯍꯤ 15, 15ꯗꯩ ꯇꯥꯗꯅ ꯑꯩ ꯍꯤꯡꯒꯣꯜ ꯀꯣꯏꯔꯦ꯫ ꯌꯨꯝ ꯍꯦꯛ ꯄꯥꯟꯕꯗꯒꯤ ꯑꯩ ꯇꯣꯉꯥꯟ ꯆꯥꯕꯗꯒꯤ ꯌꯨꯝ ꯄꯥꯜꯂꯛꯄꯗꯒꯤ ꯑꯗꯨꯝ ꯑꯗꯨꯒꯤ ꯃꯇꯨꯡ ꯌꯨꯝ ꯄꯥꯟꯕꯒꯤ ꯋꯥꯔꯤ ꯌꯥꯎꯁꯟꯕꯤꯔꯛꯑꯕꯅꯤꯅ ꯑꯉꯥꯡ ꯅꯨꯄꯥ ꯀꯌꯥ, ꯅꯨꯄꯤ ꯀꯌꯥ, ꯀꯌꯥꯝ ꯆꯥꯎꯔꯕ? ꯅꯨꯄꯥꯗꯤ ꯑꯝꯇ ꯌꯥꯎꯗ꯭ꯔꯦ꯫ ꯌꯥꯎꯗ꯭ꯔꯦꯕ? ꯍꯣꯏ꯫ ꯑꯣ꯫ ꯅꯨꯄꯤꯕꯨꯗꯤ ꯏꯆꯥ ꯅꯨꯄꯤ ꯃꯔꯤꯅꯤ꯫ ꯃꯔꯤꯅꯦ? ꯃꯔꯤꯅꯦ꯫ ꯌꯥꯝ ꯃꯥꯟꯅꯁꯤꯜꯂꯦ꯫ ꯑꯃ ꯃꯌꯨꯝ ꯄꯥꯟꯈ꯭ꯔꯦ꯫ ꯑꯣ꯫ ꯏꯁꯨ ꯑꯅꯤ ꯂꯩꯔꯦ꯫ ꯑꯣ, ꯐꯩ, ꯑꯗꯨꯒ ꯐꯩ꯫ ꯑꯩꯒꯤ ꯏꯆꯥ ꯑꯍꯨꯝ ꯑꯃꯗꯤ ꯍꯟꯗꯛ ꯀ꯭ꯂꯥꯁ 10 ꯑꯃ ꯊꯥꯔꯦ꯫ ꯑꯃꯕꯨꯗꯤ BA ꯂꯣꯏꯔꯦ꯫ ꯑꯣ꯫ ꯑꯗꯨꯒ ꯑꯃꯅ ꯀ꯭ꯂꯥꯁ 8 ꯇꯝꯃꯤ꯫ ꯍꯣꯏ, ꯍꯣꯏ꯫ ꯑꯗꯨꯒ ꯉꯁꯥꯏ ꯏꯟꯀꯝꯁꯦ ꯑꯩꯈꯣꯏꯗꯤ, ꯑꯩ ꯁꯥꯔꯁꯨ 1992ꯗ ꯑꯩ ꯃꯦꯇ꯭ꯔꯤꯛ ꯄꯥꯁ ꯇꯧꯖꯕꯅꯦ꯫ 97ꯗ ꯑꯩ BA ꯀꯛꯆꯤꯡ KMCꯗ ꯑꯩ BA ꯂꯣꯏꯖꯕꯅꯤ ꯁꯥꯔ꯫ ꯑꯣ, ꯑꯣ꯫ ꯑꯗꯨ ꯍꯧꯖꯤꯛꯀꯤ ꯁꯥꯔ, ꯃꯇꯝ ꯄꯩꯁꯥ ꯌꯥꯎꯗꯕꯅꯤꯅ ꯊꯕꯛ ꯆꯪꯗꯅ ꯑꯗꯨ ꯁꯤꯗ ꯏꯀꯣꯝ ꯀꯣꯝꯅ ꯃꯤꯄꯥꯟ ꯇꯥꯡꯗꯕꯤꯗ, ꯁꯤꯅ ꯐꯔꯦ, ꯁꯤꯅ ꯐꯔꯦ꯫ ꯃꯤꯄꯥꯟ ꯇꯥꯡꯗꯕꯤꯗ ꯑꯩ ꯁꯦꯡꯅ ꯍꯥꯏꯀꯥꯟꯗ, ꯁꯤ ꯑꯆꯧꯕ ꯊꯕꯛ ꯑꯃꯅꯤ ꯀꯩꯅꯣ, ꯁꯔꯀꯥꯔꯒꯤ ꯊꯕꯛꯇꯨ ꯅꯠꯇ꯭ꯔꯒꯁꯨ ꯁꯤ ꯑꯆꯧꯕ ꯀꯩꯅꯣ ꯑꯃꯅꯤ ꯁꯤ꯫ ꯄꯩꯁꯥ ꯑꯗꯨꯅ ꯑꯩ ꯏꯁꯥꯅ ꯏꯁꯥꯕꯨ ꯊꯕꯛ ꯄꯤꯖꯕ ꯍꯥꯏꯁꯦ꯫ ꯑꯗꯨꯃꯥꯏꯅ ꯇꯧꯗꯅ ꯑꯩꯁꯦ ꯃꯇꯝ ꯁꯥꯡꯅ ꯍꯤꯡꯒꯣꯜ ꯀꯣꯏꯖꯔꯛꯄꯅꯤꯅ꯫ ꯑꯗꯣ ꯁ꯭ꯋꯥꯏꯗ ꯌꯥꯝ ꯅꯨꯡꯉꯥꯏꯖꯔꯦ, ꯁ꯭ꯋꯥꯏꯗ ꯂꯣꯏꯁꯤꯜꯂꯁꯤ꯫ ꯌꯦꯡꯕꯤꯔꯤꯕ ꯇꯥꯕꯤꯔꯤꯕ ꯈ꯭ꯋꯥꯏ ꯄꯨꯝꯅꯃꯛꯄꯨ ꯑꯥꯔꯖꯦꯟ ꯈꯨꯃꯨꯛꯆꯝꯅ ꯉꯁꯤꯒꯤ ꯑꯣꯏꯅꯗꯤ ꯅꯨꯃꯤꯗꯥꯡ ꯋꯥꯏꯔꯝꯁꯤꯗ ꯇꯔꯥꯝꯅ ꯑꯣꯛꯆꯔꯤ, ꯈꯨꯔꯨꯝꯖꯔꯤ꯫ ꯊꯥꯒꯠꯆꯔꯤ꯫